ꯍꯦꯜꯂꯣ ꯃꯌꯥꯝ, welcome back to my story telling channel. ꯉꯁꯤꯒꯤ ꯋꯥꯔꯤꯁꯤꯗꯤ ꯑꯀꯤ ꯇꯨꯖꯨꯡꯕ ꯄꯦꯔꯥꯅꯣꯔꯃꯦꯜꯒꯤ ꯑꯦꯛꯇꯤꯚꯤꯇꯤ ꯑꯃ ꯊꯣꯛꯄꯒꯤ ꯋꯥꯔꯤꯅꯤ꯫ ꯅꯥꯁꯥꯒꯤ ꯔꯣꯕꯣꯇꯤꯛ ꯏꯟꯖꯤꯅꯤꯌꯥꯔ ꯑꯣꯏꯕ ꯅꯨꯄꯥ ꯑꯃꯗ ꯑꯩꯈꯣꯏꯒꯤ ꯗꯤꯃꯟꯅ ꯑꯦꯇꯦꯛ ꯇꯧꯋꯦꯅ ꯍꯥꯏꯕꯒꯤ ꯋꯥꯔꯤꯅꯤ꯫ ꯑꯁꯤꯒꯤ ꯋꯥꯔꯤꯁꯦ, ꯁꯤꯒꯤ ꯋꯥꯔꯤꯁꯦ ꯍꯧꯗ꯭ꯔꯤꯉꯩꯗ ꯍꯧꯖꯤꯛꯀꯤ ꯃꯉꯣꯟꯗ ꯊꯣꯛꯏꯕ ꯁꯤꯒꯤ ꯅꯨꯄꯥꯁꯤꯒꯤ ꯃꯔꯝꯗ ꯈꯔ ꯍꯥꯏꯒꯦ꯫ ꯁꯤꯒꯤ ꯅꯨꯄꯥꯁꯦ ꯕꯤꯜ ꯕꯦꯜ ꯍꯥꯏꯅ ꯀꯧꯏ꯫ ꯃꯥꯁꯦ ꯅꯥꯁꯥꯗ ꯔꯣꯕꯣꯇꯤꯛ ꯏꯟꯖꯤꯅꯤꯌꯥꯔ ꯑꯣꯏꯔꯒ ꯆꯍꯤ 15 ꯃꯥꯁꯦ ꯑꯗꯨꯗ ꯊꯕꯛ ꯇꯧꯔꯝꯃꯤ꯫ ꯑꯗꯨꯒ ꯃꯥꯁꯦ ꯄꯥꯏꯂꯠꯁꯨ ꯑꯣꯏꯔꯝꯃꯦꯕ ꯅꯥꯁꯥꯗ꯫ ꯑꯗꯨꯅ ꯃꯥꯁꯦ ꯌꯥꯝꯅ ꯄ꯭ꯔꯦꯛꯇꯤꯀꯦꯜ ꯑꯣꯏꯕ, ꯑꯗꯒꯤꯗꯤ ꯌꯥꯝꯅ ꯑꯩꯈꯣꯏꯒꯤ, ꯀꯔꯤ ꯍꯥꯏꯇꯥꯔꯦ, ꯑꯩꯈꯣꯏꯒꯤ ꯌꯥꯝꯅ ꯁꯥꯏꯟꯇꯤꯐꯤꯀꯂꯤ ꯑꯩꯈꯣꯏꯒꯤ ꯇꯦꯛꯅꯤꯀꯦꯜ ꯑꯣꯏꯕ ꯃꯤ ꯑꯣꯏꯌꯦꯕ꯫ ꯑꯗꯣ ꯃꯌꯥꯝꯅ ꯇꯝꯅꯕ ꯈꯣꯠꯄ, ꯑꯗꯒꯤꯗꯤ ꯀꯩꯅꯣ, ꯑꯩꯈꯣꯏꯒꯤ ꯗꯤꯃꯟ ꯊꯣꯛꯑꯦ, ꯚꯨꯠ ꯊꯣꯛꯑꯦ ꯈꯣꯠꯂꯦ ꯍꯥꯏꯕꯁꯦ ꯑꯅꯝꯕꯅ ꯑꯩꯈꯣꯏꯒꯤ ꯀ꯭ꯔꯦꯗꯤꯕꯤꯂꯤꯇꯤ ꯂꯩꯇꯦ꯫ ꯑꯗꯨꯗꯨꯅ ꯄ꯭ꯔꯨꯐ ꯇꯧꯕꯁꯦ ꯍꯥꯏꯕꯗꯤ ꯌꯥꯝ ꯋꯥꯏ꯫ ꯑꯗꯨꯒ ꯑꯦꯅꯤꯕꯗꯤ ꯑꯩꯈꯣꯏ ꯈꯔ ꯀꯤꯒꯟꯕ ꯃꯤ, ꯑꯩꯈꯣꯏꯒꯤ ꯀꯩ ꯍꯥꯏꯇꯥꯔꯦ, ꯈꯔ ꯊꯃꯣꯏ ꯄꯤꯛꯄ ꯃꯤꯅꯗꯤ ꯉꯁꯥꯏꯒꯤ ꯁꯨꯃꯥꯏꯅ ꯈꯤꯇꯪꯈꯛ ꯀꯩꯅꯣꯝꯃ ꯊꯣꯛꯄꯗ, ꯃꯌꯨꯝꯗ ꯀꯩꯅꯣꯝ ꯀꯩꯅꯣꯝ ꯇꯧꯕꯗ ꯇꯝꯅꯩ ꯈꯣꯠꯂꯦꯅ ꯍꯥꯏꯔꯒ ꯑꯩꯈꯣꯏꯒꯤ ꯄꯪꯍꯥꯏ ꯍꯥꯏꯖꯤꯟꯕ ꯌꯥꯏ꯫ ꯑꯗꯨꯅ ꯁꯤꯒꯤ ꯃꯇꯥꯡꯁꯤꯒꯤ ꯋꯥꯔꯤꯁꯤꯗꯤ ꯃꯥꯒꯤ ꯄ꯭ꯔꯨꯐ ꯂꯩꯕ, ꯃꯥꯒꯤ ꯐꯨꯇꯦꯖꯁꯨ ꯂꯩ ꯍꯥꯏ ꯏꯟꯇꯔꯅꯦꯠꯇ, ꯑꯗꯨꯒꯨꯝꯕ ꯋꯥꯔꯤꯅꯤ꯫ ꯋꯥꯔꯤꯁꯦ ꯃꯥꯁꯦ ꯑꯁꯨꯃꯥꯏꯅ ꯇꯧꯕꯅꯤ꯫ 2002ꯁꯤꯗ ꯃꯥꯁꯦ ꯀꯨꯏꯅ ꯅꯥꯁꯥꯗ ꯊꯕꯛ ꯇꯧꯔ ꯃꯇꯨꯡꯁꯤꯗ ꯃꯥꯁꯦ ꯃꯥꯒꯤ ꯅꯨꯄꯤꯁꯤꯒ ꯗꯤꯚꯣꯔꯁ ꯇꯧꯔꯦ꯫ ꯃꯥꯁꯦ ꯗꯤꯚꯣꯔꯁ ꯇꯧꯕꯗꯒꯤ ꯃꯥꯁꯦ ꯃꯊꯟꯇ ꯑꯗꯨꯝ ꯂꯩꯕꯗꯒꯤ ꯃꯥꯁꯦ, ꯀꯔꯤ ꯍꯥꯏꯇꯥꯔꯦ, ꯑꯗꯨꯝ ꯔꯤꯌꯦꯂꯥꯏꯁ ꯇꯧꯔꯦ꯫ ꯍꯥꯏꯗꯤ ꯃꯆꯥꯁꯨ ꯂꯩꯍꯧꯗ꯭ꯔꯦ, ꯃꯥꯏ ꯅꯨꯄꯤꯁꯨ ꯀꯥꯏꯅꯔꯦ꯫ ꯑꯗꯨꯗꯨꯅ ꯃꯥꯅ ꯑꯩꯅ ꯁꯨꯛ ꯀꯨꯏꯅ ꯊꯕꯛ ꯇꯧꯔꯦ, and there's nothing left here ꯍꯥꯏꯅ ꯃꯥꯁꯦ ꯇꯧꯔꯦ꯫ ꯑꯗꯨꯒ ꯃꯥꯅ ꯑꯗꯨꯏꯗꯤ ꯃꯥ ꯁꯤꯗ ꯃꯊꯟꯇ ꯂꯩꯕ ꯀꯩꯗꯧꯔꯨꯅꯦꯅ ꯃꯥꯅ ꯑꯔꯂꯤꯡꯇꯟ ꯇꯦꯛꯁꯁꯇ ꯃꯥꯏ ꯃꯅꯥꯎꯅꯨꯄꯥꯒꯤ, ꯃꯥꯒꯤ ꯃꯅꯥꯎꯅꯨꯄꯥꯁꯨ ꯂꯩ꯫ ꯃꯅꯥꯎꯅꯨꯄꯥꯁꯤꯅ ꯋꯥꯇꯔ ꯄ꯭ꯌꯨꯔꯤꯐꯤꯀꯦꯁꯟꯒꯤ ꯀꯝꯄꯅꯤ ꯑꯃꯗ ꯊꯕꯛ ꯇꯧꯋꯦ꯫ ꯑꯗ ꯃꯥꯅ ꯑꯩ, ꯃꯥꯒꯤ ꯃꯌꯨꯝꯅꯤ, ꯃꯥꯒꯤ ꯍꯣꯝ, ꯃꯥꯒꯤ ꯕꯔꯊ ꯄ꯭ꯂꯦꯁꯁꯦ ꯍꯧꯖꯤꯛꯀꯤ ꯑꯔꯂꯤꯡꯇꯟ ꯇꯦꯛꯁꯁꯁꯤꯗ ꯑꯣꯏꯗꯣꯏꯅꯦꯕ꯫ ꯑꯗ ꯃꯥꯅ ꯑꯔꯂꯤꯡꯇꯟ ꯇꯦꯛꯁꯁꯁꯤꯗ ꯃꯥꯁꯦ ꯃꯨꯚ ꯕꯦꯛ ꯇꯧꯔꯦ꯫ ꯃꯥꯁꯦ ꯃꯨꯚ ꯕꯦꯛ ꯇꯧꯔꯒ ꯃꯥꯁꯦ ꯃꯣꯏꯒꯤ ꯃꯥꯏ ꯃꯌꯨꯝꯗꯨꯗ ꯃꯥꯁꯦ ꯂꯩꯔꯒ ꯃꯥꯅ ꯃꯥꯒꯤ ꯃꯅꯥꯎ ꯅꯨꯄꯥꯒꯤ ꯀꯝꯄꯅꯤꯁꯤꯗ ꯃꯥ ꯊꯕꯛ ꯇꯧꯔꯦ꯫ ꯍꯣꯏ, ꯍꯥꯟꯅ ꯃꯥꯅ ꯅꯥꯁꯥꯒꯤ ꯀꯩꯒꯨꯝꯕ ꯑꯣꯏꯔꯝꯕꯗꯨꯒ ꯑꯁꯤꯒꯤ ꯋꯥꯇꯔ ꯄ꯭ꯌꯨꯔꯤꯐꯤꯀꯦꯁꯟ ꯌꯥꯝꯅ ꯈꯦꯠꯅꯩ꯫ ꯑꯗꯨ ꯑꯣꯏꯔꯒꯁꯨ he was starting all over again, ꯍꯥꯏꯕꯗꯤ ꯃꯥꯒꯤ ꯉꯁꯥꯏꯒꯤ ꯗꯤꯚꯣꯔꯁꯀꯤ ꯄ꯭ꯔꯣꯁꯦꯁ ꯀꯔꯤ ꯀꯔꯥ ꯃꯣꯏ ꯌꯥꯝꯅ ꯀꯩꯅꯣ ꯇꯧꯈꯤꯕꯒꯤꯗꯨꯗ ꯃꯥꯅ ꯑꯃꯨꯛ ꯅꯧꯅ ꯐ꯭ꯔꯦꯁ ꯑꯣꯏꯅ ꯑꯃꯨꯛ ꯁ꯭ꯇꯥꯔꯠ ꯇꯧꯔꯒꯦꯅ ꯃꯥꯁꯦ ꯃꯥꯒꯤ ꯃꯅꯥꯎ ꯅꯨꯄꯥꯒꯤ ꯀꯝꯄꯅꯤꯗꯨꯗ ꯃꯥꯁꯦ ꯊꯕꯛ ꯇꯧꯔꯦ꯫ ꯑꯗ ꯃꯣꯏꯒꯤ ꯍꯥꯏꯅ ꯃꯣꯏꯒꯤ ꯍꯧꯖꯤꯛꯀꯤ ꯋꯥꯇꯔ ꯄ꯭ꯌꯨꯔꯤꯐꯤꯀꯦꯁꯟꯁꯦ ꯂꯩꯔ ꯃꯇꯨꯡꯗ ꯏꯟꯁꯇꯣꯜ ꯇꯧꯕꯁꯦ ꯃꯣꯏ ꯀꯁꯇꯃꯔ ꯁꯔꯚꯤꯁ ꯑꯃ ꯆꯠꯂꯒ ꯏꯟꯁꯇꯣꯜ ꯇꯧꯕꯒꯤ ꯈꯣꯠꯄꯒꯤ ꯃꯣꯏ ꯗꯦꯃꯣꯟꯁꯇ꯭ꯔꯦꯁꯟ ꯇꯧꯗ ꯌꯥꯗꯦ ꯍꯧꯖꯤꯛꯀꯤ ꯃꯣꯏꯒꯤ ꯄꯣꯠ ꯂꯩꯕꯁꯦ꯫ ꯑꯗꯨꯗ ꯅꯣꯡꯃ ꯃꯣꯏꯒꯤ ꯁꯦꯇꯔꯗꯦ ꯅꯨꯃꯤꯠꯁꯤꯗ ꯍꯥꯎꯁ ꯀꯣꯜ ꯑꯃ ꯂꯥꯛꯄ, ꯍꯥꯏꯗꯤ ꯑꯁꯨꯃꯥꯏꯅ ꯀꯩꯅꯣ ꯇꯧꯕꯤꯌꯣ, ꯍꯥꯏꯗꯤ ꯏꯟꯁꯇꯣꯂꯦꯁꯟ ꯇꯧꯕꯤꯌꯣ꯫ ꯑꯗꯨꯒꯤꯅꯤ ꯍꯥꯎꯁ ꯀꯣꯜ ꯂꯥꯛꯄꯁꯤꯗ ꯀꯅꯥꯝꯐꯥꯎꯁꯦ ꯆꯠꯅꯤꯡꯗ꯭ꯔꯕꯗꯨꯗ ꯃꯥꯁꯨ, ꯃꯥꯅ, "ꯑꯁ, ꯑꯩ ꯏꯊꯟꯗ ꯀꯩꯁꯨ ꯊꯕꯛꯁꯨ ꯂꯩꯕ ꯅꯠꯇꯕꯁꯤꯕꯨ ꯑꯩ ꯆꯠꯊꯣꯛꯎꯔꯒꯦ, ꯉꯥꯏꯍꯥꯛꯇꯪ ꯆꯠꯂꯨꯕꯁꯤꯕꯨꯅ" ꯍꯥꯏꯔꯀꯥꯟꯗ, ꯑꯗ ꯃꯥ ꯉꯁꯥꯏꯒꯤ ꯃꯣꯏꯒꯤ ꯁꯨꯄꯔꯚꯥꯏꯖꯔꯁꯤꯅ ꯍꯥꯏꯁꯦ, ꯉꯁꯥꯏꯒꯤ ꯏꯟꯁꯇꯣꯂꯦꯁꯟ ꯇꯧꯗꯣꯏꯕ ꯅꯨꯄꯤꯅꯤ ꯐꯣꯟ ꯇꯧꯔꯛꯏꯁꯤ, ꯅꯨꯄꯤꯁꯤꯅ ꯑꯦꯛꯖꯦꯛꯂꯤ 5 ꯑꯣ'ꯀ꯭ꯂꯣꯛꯇ ꯂꯥꯛꯑꯣ ꯍꯥꯏꯅ ꯍꯥꯏꯕꯖꯥꯠꯅꯤ꯫ ꯑꯗ ꯃꯥꯁꯤꯅ, "ꯀꯩꯅꯣ 5 ꯑꯣ'ꯀ꯭ꯂꯣꯛ ꯈꯔ ꯋꯤꯌꯔꯗ ꯑꯣꯏ", ꯑꯗꯨ ꯑꯣꯏꯔꯒꯁꯨ ꯃꯥꯅ, "ꯑꯗꯨꯗꯤ ꯑꯩ ꯑꯗꯨꯝ ꯒꯥꯔꯤ ꯃꯄꯥꯟꯗ ꯐꯝꯃꯒ ꯉꯥꯏ ꯂꯩꯔꯒꯦꯀꯣ" ꯁꯤꯅꯤ꯫ ꯃꯣꯏ ꯁꯨꯄꯔꯚꯥꯏꯖꯔꯁꯤꯅ, "Yeah, do whatever you want, ꯅꯪ ꯆꯥꯕ ꯆꯠꯂꯨꯒꯦꯔꯥ, ꯁꯨꯃꯥꯏꯅ ꯅꯪ ꯑꯗꯨꯝ ꯀꯩꯅꯣ ꯇꯧꯔꯨꯒꯦꯔꯥ, ꯑꯗꯣ 5 ꯑꯣ'ꯀ꯭ꯂꯣꯛ" ꯍꯥꯏꯅ ꯃꯥꯅ ꯁ꯭ꯄꯦꯁꯤꯐꯤꯛꯂꯤ ꯍꯥꯏꯔꯛꯏ꯫ "ꯑꯗꯨꯅ 5 ꯑꯣ'ꯀ꯭ꯂꯣꯛꯇ ꯅꯪ ꯆꯠꯂꯒ ꯁꯤꯒꯤ ꯃꯣꯏꯒꯤ ꯗꯦꯃꯣꯟꯁꯇ꯭ꯔꯦꯁꯟꯁꯦ ꯇꯧꯕꯤꯌꯨ ꯈꯣꯠꯂꯣꯅ" ꯍꯥꯏꯔꯦ꯫ ꯍꯥꯏꯕꯗꯤ ꯃꯥꯁꯦ ꯉꯥꯏꯔꯦ꯫ ꯉꯥꯏꯔꯒ ꯃꯣꯏꯒꯤ ꯑꯔꯂꯤꯡ, ꯃꯣꯏꯒꯤ ꯃꯥꯅ ꯃꯥꯏꯜꯁ 2-3 ꯆꯠꯂꯒ ꯂꯩꯕ ꯃꯌꯨꯝꯅꯤ꯫ ꯌꯨꯝꯒꯤ ꯅꯝꯕꯔꯁꯦ ꯍꯥꯎꯁ ꯅꯝꯕꯔ 459 ꯍꯥꯏ꯫ ꯃꯥꯅ ꯍꯧꯖꯤꯛꯀꯤ ꯃꯐꯝꯁꯤꯗ ꯃꯥꯁꯦ ꯄꯨꯡ 5 ꯇꯥꯕꯁꯤꯗ ꯃꯥꯁꯦ ꯆꯪꯉꯒ ꯊꯣꯡꯁꯦ ꯈꯤꯇꯪ ꯍꯥꯡꯇꯣꯛꯑꯒ ꯂꯩ꯫ ꯑꯗꯨꯒ ꯃꯅꯨꯡꯁꯤꯗ ꯅꯨꯄꯤ ꯑꯃꯅ ꯑꯩꯈꯣꯏꯒꯤ ꯂꯥꯎꯕꯒꯤ ꯃꯈꯣꯟ ꯑꯃ ꯁꯨꯝ ꯇꯥꯏꯌꯦꯕ, ꯍꯥꯏꯗꯤ ꯑꯩꯈꯣꯏꯒꯤ ꯁ꯭ꯀ꯭ꯔꯤꯃꯤꯡ ꯇꯧꯕꯗꯣ ꯑꯗꯨꯃꯥꯏꯅ꯫ ꯑꯗꯒꯤ ꯃꯥꯅ, ꯃꯥꯁꯦ, "ꯀꯩꯅꯣ ꯃꯣꯏ ꯀꯩꯗꯧꯖꯥꯠꯅꯣ ꯃꯅꯨꯡꯗ ꯂꯥꯎꯅꯔꯤꯁꯤꯕꯣꯅ?" ꯕꯠ ꯑꯦꯅꯤꯋꯦꯁ, ꯃꯣꯏꯅ ꯂꯥꯎꯅꯕꯗꯨꯗꯤ ꯃꯣꯏꯒꯤ ꯊꯕꯛꯅꯦ, ꯑꯗꯣ ꯑꯩꯒꯤꯗꯤ ꯑꯩꯒꯤ ꯊꯕꯛꯁꯤꯒꯤ ꯇꯧꯗ ꯌꯥꯗꯕꯅꯤꯅ ꯃꯥꯅ ꯊꯣꯡ ꯍꯥꯡꯉꯒꯁꯨ ꯃꯥꯅ ꯅꯣꯛ ꯇꯧꯔꯒ, ꯃꯥꯅ, "ꯑꯩ ꯁꯨꯃꯥꯏꯅ ꯗꯦꯃꯣꯟꯁꯇ꯭ꯔꯦꯁꯟ ꯇꯧꯕꯒꯤ ꯂꯥꯛꯑꯦ" ꯍꯥꯏꯅ, ꯊꯣꯡꯁꯦ ꯃꯥꯅ ꯇꯛ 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 ꯍꯥꯏꯅ ꯇꯧꯕꯁꯤꯗ ꯈꯨꯝꯃꯛꯇ꯭ꯔꯦ꯫ ꯑꯗꯨꯒ ꯃꯅꯨꯡꯗꯒꯤ ꯁꯨꯝ ꯂꯥꯎꯕꯗꯤ ꯇꯥꯕ ꯅꯨꯄꯤ ꯑꯃꯅ, "Get out, get out of them, get out, get out" ꯍꯥꯏꯅ ꯂꯥꯎꯕꯗꯤ ꯁꯨꯝ ꯇꯥꯕꯖꯥꯠꯅꯤ ꯃꯥꯅ꯫ ꯑꯗ ꯃꯥꯅ ꯀꯩꯗꯧꯔꯖꯥꯠꯅꯣ ꯃꯣꯏꯁꯤꯕꯨ, ꯃꯅꯨꯡꯗꯒ ꯃꯣꯏ ꯗꯣꯃꯦꯁꯇꯤꯛ ꯚꯥꯏꯂꯦꯟꯁ ꯇꯧꯅꯕꯒꯤ ꯈꯠꯅꯔꯕ ꯈꯣꯠꯂꯕ꯭ꯔꯥ ꯀꯥꯏꯅ ꯃꯥꯁꯦ ꯄꯥꯈꯠꯇꯅ ꯊꯣꯡꯗꯣ ꯃꯥꯅ ꯈꯤꯇꯪꯈꯛ ꯍꯥꯡꯇꯣꯛꯑꯒ ꯃꯥꯁꯦ ꯃꯥꯒꯤ ꯍꯣꯜꯗ ꯆꯪꯉꯀꯥꯟꯗ ꯍꯣꯜꯁꯤꯗꯒꯤ ꯈꯤꯇꯪ ꯊꯣꯛꯑꯒ ꯔꯨꯝ ꯑꯃ ꯂꯩ꯫ ꯔꯨꯝꯁꯤꯗ ꯅꯨꯄꯥ ꯑꯍꯨꯝ ꯑꯃ ꯐꯝꯃꯒ ꯈꯨꯔꯨ ꯀꯣꯜꯂꯒ ꯍꯥꯏꯅ ꯐꯝꯃꯒ ꯂꯩ꯫ ꯑꯗꯨꯒ ꯍꯧꯖꯤꯛꯀꯤ ꯅꯨꯄꯤ ꯑꯃꯅ ꯃꯈꯨꯠꯇ ꯂꯥꯏꯔꯤꯛ ꯑꯃ ꯄꯥꯏꯔꯒ ꯅꯨꯄꯤꯁꯤꯅ ꯔꯥꯎꯟ ꯆꯠꯂꯒ ꯑꯩꯈꯣꯏꯒꯤ ꯃꯟꯇ꯭ꯔꯒꯤ ꯇꯥꯏꯞꯇ ꯁꯣꯜꯂꯒ, ꯑꯩꯈꯣꯏꯒꯤ ꯁꯣꯜꯂꯒ ꯁꯣꯜꯂꯒ, "Get out of these people, get out of these people" ꯍꯥꯏꯅ ꯁꯣꯜꯂꯒ ꯁꯨꯝ ꯔꯥꯎꯟꯗ ꯁꯨꯝ ꯆꯠꯂꯦ, ꯁꯨꯝ ꯆꯠꯂꯦ꯫ ꯑꯗ ꯃꯥ ꯀꯔꯤꯅꯣ ꯃꯥꯅ ꯇꯧꯔꯤꯁꯤꯕꯣꯅ ꯕꯤꯜꯁꯤꯅ ꯀꯩꯒꯤꯅꯣ ꯇꯧꯔꯤꯁꯤꯕꯣꯅ ꯍꯥꯏꯅ ꯌꯦꯡꯉꯒ ꯂꯩꯔꯤꯉꯩꯁꯤꯗ ꯃꯥꯅ ꯁꯨꯃꯥꯏꯅ ꯔꯥꯎꯟ ꯑꯍꯨꯝ ꯃꯔꯤ ꯆꯠꯂ ꯃꯇꯨꯡꯁꯤꯗ ꯃꯥꯁꯤꯅ ꯍꯥꯏꯅ ꯄꯥꯛꯊꯔ ꯌꯦꯡꯉꯤꯅꯤꯀꯣ꯫ ꯌꯦꯡꯕꯁꯤꯗ ꯉꯁꯥꯏꯒꯤ ꯅꯨꯄꯤꯁꯤꯅ ꯐꯠ ꯂꯥꯎꯅ ꯅꯨꯄꯥꯁꯤꯗ ꯌꯦꯡꯉꯛꯑꯒ ꯃꯃꯤꯠ ꯈꯨꯠꯁꯨ ꯈꯨꯗꯣꯝꯕꯤꯁꯦ ꯊꯤꯜꯂꯒ ꯉꯁꯥꯏꯒꯤ ꯃꯤꯁꯤꯡꯗꯣ ꯃꯥꯅ ꯃꯀꯣꯛꯇꯨꯗ ꯄꯥꯏꯔꯒ, "Get out of them, get out of them" ꯍꯥꯏꯔꯒ ꯃꯥꯅ ꯃꯃꯤꯠꯁꯤꯗ ꯁ꯭ꯇ꯭ꯔꯦꯠ ꯌꯦꯡꯉꯒ ꯃꯥꯒꯤ ꯑꯥꯏ ꯀꯣꯟꯇꯦꯛꯁꯦ ꯕ꯭ꯔꯦꯛ ꯇꯧꯗꯕꯗꯒꯤ ꯉꯁꯥꯏꯒꯤ ꯕꯤꯜꯁꯦ ꯈꯪꯕꯣꯏ ꯂꯥꯛꯄꯣꯏ ꯑꯁꯨꯃꯥꯏꯅ ꯇꯧꯔꯒ ꯃꯥꯁꯦ ꯐꯠ ꯂꯥꯎ ꯆꯦꯟꯊꯣꯛꯈ꯭ꯔꯦ꯫ ꯃꯥꯁꯦ ꯃꯥꯅ ꯀꯩꯅꯣ ꯄꯨꯔꯥ ꯁꯣꯅꯣꯅꯤ ꯃꯣꯏꯁꯤꯗꯤ ꯆꯦꯟꯊꯣꯛꯑꯒ ꯃꯥꯁꯦ ꯃꯥꯏ ꯀꯥꯔꯁꯤꯗ ꯆꯦꯜꯂꯦ꯫ ꯆꯦꯜꯂ ꯃꯥꯏ ꯀꯥꯔ ꯊꯣꯡ ꯂꯣꯟꯁꯤꯜꯂ ꯐꯝꯃꯦ꯫ ꯑꯗꯨꯒ ꯃꯥꯅ ꯃꯣꯏ ꯁꯨꯄꯔꯚꯥꯏꯖꯔꯁꯤꯗ ꯐꯣꯟ ꯇꯧꯔꯒ ꯍꯥꯏꯔꯦ, "ꯑꯁ, ꯑꯁꯤꯒꯤ ꯌꯨꯝꯒꯤ ꯀꯩꯅꯣꯗꯨꯗꯤ ꯁꯣꯅꯣ ꯆꯨꯏ, ꯑꯩ ꯆꯪꯕ ꯇꯜꯂꯦ, ꯑꯩ ꯆꯪꯉꯔꯣꯏꯒꯦ, ꯀꯅꯥꯅꯣꯝꯃ ꯊꯥꯔꯣ ꯅꯣꯡꯃꯅ" ꯍꯥꯏꯔꯒ ꯃꯥꯁꯦ ꯃꯌꯨꯝꯗ ꯍꯜꯂꯛꯑꯦ꯫ ꯃꯥꯁꯦ ꯆꯠꯂꯨꯗ꯭ꯔꯦꯀꯣ꯫ ꯃꯌꯨꯝꯗ ꯍꯜꯂꯛꯑꯦ꯫ ꯃꯌꯨꯝꯗ ꯍꯜꯂꯛꯑꯒ ꯃꯥꯁꯦ ꯃꯣꯏꯒꯤ ꯅꯨꯡꯗꯥꯡ ꯗꯤꯟꯅꯔ ꯃꯇꯝ ꯑꯣꯏꯕꯒꯤ ꯃꯥꯅ ꯃꯥꯏꯀ꯭ꯔꯣꯋꯦꯞ ꯈꯔ, ꯃꯥꯁꯦ ꯇꯤꯚꯤ ꯊꯥꯔꯦ꯫ ꯃꯥꯒꯤ ꯗꯥꯏꯅꯤꯡ ꯇꯦꯕꯜ ꯂꯩꯔꯦ, ꯁꯤꯗ ꯃꯥ ꯐꯝꯃꯦ꯫ ꯃꯃꯥꯡꯁꯤꯗ ꯇꯤꯚꯤ ꯑꯃ ꯂꯩ, ꯑꯗꯨꯒ ꯃꯥꯏ ꯅꯥꯀꯟꯗ ꯃꯥꯒꯤ ꯔꯨꯝ, ꯃꯥꯒꯤ ꯍꯣꯜ ꯂꯩ ꯅꯥꯀꯟꯗ꯫ ꯑꯗ ꯃꯥꯁꯦ ꯉꯁꯥꯏꯒꯤ ꯃꯥꯒꯤ ꯆꯥꯛ ꯀꯩꯀꯩ ꯆꯥꯛ ꯏꯟꯁꯥꯡ ꯃꯥꯒꯤꯗꯣ ꯁꯥꯍꯜꯂꯒ ꯇꯤꯚꯤ, ꯑꯩꯈꯣꯏꯒꯤ ꯗꯥꯏꯅꯤꯡ ꯇꯦꯕꯜꯗ ꯐꯝꯃꯒ ꯇꯤꯚꯤ ꯌꯦꯡꯉꯒ ꯆꯥꯔꯤꯉꯩꯁꯤꯗ ꯃꯥꯒꯤ ꯃꯃꯤꯠꯀꯤ ꯅꯥꯀꯟꯗꯒꯤ ꯀꯩꯅꯣꯝꯃ ꯄꯥꯏꯈꯤꯕꯒꯨꯝ, ꯀꯩꯅꯣꯝꯃ ꯆꯦꯟꯈꯤꯕꯒꯨꯝ ꯐꯠ ꯂꯥꯎ ꯇꯧꯕ꯫ ꯃꯥꯁꯦ ꯐꯠ ꯂꯥꯎ ꯂꯩꯊꯣꯛꯑꯒ ꯀꯩꯅꯣꯅꯦꯅ ꯃꯥꯅ ꯐꯠ ꯍꯧꯒꯠꯂꯒ, "ꯀꯩꯅꯣ ꯍꯧꯖꯤꯛꯀꯤꯗꯨꯕꯣ? ꯑꯁ, ꯑꯩꯒꯤꯁꯤ ꯌꯨꯝꯁꯤꯗ ꯔꯦꯀꯨꯟ ꯆꯪꯉꯛꯑꯕ ꯃꯥꯜꯂꯦ, ꯎꯆꯤ ꯑꯃꯨꯛ ꯆꯪꯉꯛꯑ ꯃꯥꯜꯂꯦ" ꯀꯥꯏ ꯃꯥꯁꯦ ꯑꯍꯥꯟꯕ ꯀꯔꯤꯝ ꯈꯟꯕꯤꯗꯦ꯫ ꯍꯥꯏꯗꯤ ꯃꯥꯏ ꯋꯥꯈꯜꯗ ꯁꯥ ꯑꯃ ꯆꯪꯉꯛꯑꯕ꯭ꯔꯥ ꯈꯣꯠꯂꯕ꯭ꯔꯥꯅ ꯃꯥꯁꯦ ꯃꯩꯁꯦ ꯊꯥꯜꯂꯒ ꯂꯣꯏ ꯊꯤꯔꯦ꯫ ꯃꯥꯅ ꯀꯣꯏꯊꯤ ꯊꯤꯔꯦ꯫ ꯃꯤ ꯀꯃꯥꯏꯅ ꯀꯩꯅꯣ ꯍꯧꯖꯤꯛꯀꯤꯗꯣ ꯀꯔꯤꯅꯣ, ꯎꯆꯦꯛꯂꯥ, ꯑꯗꯒꯤꯗꯤ ꯑꯩꯈꯣꯏꯒꯤ ꯍꯧꯗꯣꯡ ꯆꯪꯉꯛꯏꯔꯥ, ꯔꯀꯨꯟ ꯆꯪꯉꯛꯏꯔꯥ, ꯎꯆꯤ ꯆꯦꯟꯈ꯭ꯔꯤꯔꯥ, ꯀꯩꯅꯣꯅ ꯀꯩꯅꯣꯝꯃ ꯐꯠ ꯂꯥꯎꯅ ꯑꯩꯈꯣꯏꯒꯤ ꯃꯨꯚꯃꯦꯟ ꯑꯃ ꯃꯥꯒꯤ ꯃꯃꯤꯠꯀꯤ ꯁꯥꯏꯠꯇꯒꯤ ꯃꯥꯅ ꯎꯕꯗꯣ, ꯑꯗ ꯃꯥꯁꯦ ꯃꯦꯛ ꯑꯥꯎꯠ ꯇꯧꯕ ꯉꯝꯍꯧꯗ꯭ꯔꯦ ꯀꯩꯅꯣꯗꯣ꯫ ꯑꯗꯒꯤ ꯃꯥꯁꯦ ꯀꯔꯤꯝ ꯐꯪꯗ꯭ꯔꯦ, ꯀꯔꯤꯝ ꯂꯩꯔꯝꯗ꯭ꯔꯦ꯫ ꯂꯩꯔꯝꯗꯕꯗꯒꯤ ꯃꯥꯁꯦ ꯍꯌꯦꯡ ꯊꯤꯔꯒꯦ, ꯑꯩ ꯍꯌꯦꯡ ꯄꯦꯁ ꯀꯟꯇ꯭ꯔꯣꯜꯗ ꯀꯩꯅꯣ ꯀꯧꯔꯒ ꯀꯩꯒꯨꯝꯕ ꯑꯦꯅꯤꯃꯦꯜ ꯑꯣꯏꯔꯒꯁꯨꯅ ꯍꯥꯏꯔꯒ ꯃꯥꯁꯦ ꯆꯥꯕ ꯂꯣꯏꯗꯅ ꯃꯐꯝ ꯂꯣꯏꯁꯤꯜꯂ ꯃꯩ ꯃꯨꯠꯊꯠꯂꯒ ꯃꯥꯒꯤ ꯕꯦꯗꯔꯨꯝꯁꯦ ꯃꯥꯁꯦ ꯆꯪꯉꯦ꯫ ꯆꯪꯉꯀꯥꯟꯁꯤꯗ ꯃꯥꯅ ꯇꯨꯝꯃꯤꯉꯩꯁꯤꯗ ꯑꯍꯤꯡꯁꯤꯗ ꯑꯩꯈꯣꯏꯒꯤ ꯁꯥ ꯑꯃ ꯑꯩꯈꯣꯏꯒꯤ ꯃꯥꯒꯤ ꯑꯩꯈꯣꯏꯒꯤ ꯈꯣꯡ ꯃꯊꯛꯁꯤꯗ, ꯍꯥꯏꯗꯤ ꯐꯩꯖꯨꯞ ꯁꯨꯞꯄ ꯇꯨꯝꯃꯤꯅꯤꯀꯣ, ꯈꯣꯡ ꯃꯊꯛꯁꯤꯗ ꯕꯗ꯭ꯔꯛ ꯕꯗ꯭ꯔꯛ ꯑꯃꯨꯛ ꯆꯦꯟꯈꯤꯕ ꯑꯃ ꯇꯧꯗ ꯃꯥꯁꯦ ꯐꯛ ꯂꯥꯎꯅ ꯍꯧꯒꯠꯂꯛꯑꯒ ꯃꯥꯁꯦ ꯈꯪꯕꯣꯏ ꯂꯥꯛꯄꯣꯏ ꯍꯧꯒꯠꯂꯛ, ꯀꯩꯅꯣ ꯍꯧꯖꯤꯛꯀꯤꯗꯨꯕꯣ? ꯃꯥ ꯍꯧꯖꯤꯛꯀꯤ ꯃꯥ ꯍꯧꯒꯠꯂꯒ ꯀꯩꯅꯣ ꯍꯧꯖꯤꯛꯀꯤ ꯑꯩ ꯈꯣꯡ ꯃꯅꯥꯛꯇ ꯆꯦꯟꯈꯤꯗꯨꯗꯤ ꯁꯤꯅꯤ꯫ ꯃꯥ ꯈꯜꯂꯦ, ꯃꯦꯕꯤ ꯉꯁꯥꯏꯒꯤ ꯎꯆꯤꯗꯨꯔꯣ ꯅꯠꯇ꯭ꯔꯒ ꯉꯁꯥꯏꯒꯤ ꯑꯩꯈꯣꯏꯒꯤ ꯑꯦꯅꯤꯃꯦꯜ ꯄꯦꯁꯀꯨꯝꯕ ꯆꯪꯉꯛꯄꯗꯣ ꯃꯥꯏ ꯐꯃꯨꯡꯗ ꯆꯪꯉꯛꯑ ꯃꯥꯜꯂꯦꯅ ꯃꯥꯅ ꯇꯧꯔꯒ ꯃꯥꯁꯦ ꯁꯥꯎꯔꯒ, "ꯑꯁ, ꯑꯩ ꯉꯁꯥꯏ ꯑꯃꯨꯛ ꯄꯦꯁ ꯀꯟꯇ꯭ꯔꯣꯜ ꯑꯃꯨꯛ ꯀꯧꯗꯗꯤ ꯌꯥꯔꯔꯣꯏ ꯈꯣꯠꯂꯣꯏ" ꯀꯥꯏꯅ ꯃꯥꯗꯤ ꯍꯥꯏꯗꯤ ꯈꯤꯇꯪ ꯃꯥꯁꯨ ꯀꯩꯅꯣ ꯇꯧꯗ꯭ꯔꯦꯕ, ꯍꯥꯏꯗꯤ ꯃꯥꯁꯨ ꯍꯥꯏꯗꯤ ꯀꯔꯤꯅꯣꯗꯣ ꯐꯖꯅ ꯈꯪꯍꯧꯗ꯭ꯔꯦ ꯇꯨꯝꯃꯤꯉꯩꯅ꯫ ꯑꯗꯨ ꯃꯩꯁꯦ ꯊꯥꯜꯂꯒ ꯌꯦꯡꯉꯦ, ꯀꯣꯏꯊꯤ ꯊꯤꯔꯦ, ꯃꯥꯏ ꯀꯥꯡꯒ ꯃꯈꯥ, ꯎꯄꯨ ꯃꯅꯨꯡ ꯀꯩ ꯀꯩ ꯂꯣꯏ ꯌꯦꯡꯉꯦ, ꯀꯩꯝ ꯂꯩꯇ꯭ꯔꯦ꯫ ꯂꯩꯇꯕꯗꯩ ꯃꯥꯅ, "ꯑꯁ, ꯑꯩ ꯇꯨꯝꯃꯒꯦ, ꯊꯦꯡꯉꯦ ꯁꯤꯗꯤꯅ" ꯇꯧꯔꯦ꯫ ꯇꯧꯔꯒ ꯃꯥꯁꯦ ꯐꯃꯨꯡꯗ ꯆꯪꯉꯒ ꯇꯨꯝꯕꯁꯤꯗ ꯃꯥꯅ ꯇꯨꯝꯊꯔꯛꯄ ꯍꯧꯕꯁꯦ ꯃꯥꯏ ꯐꯃꯨꯡꯁꯦ ꯀꯔꯛ ꯀꯔꯛ ꯂꯥꯎꯅ ꯅꯤꯛꯂꯛꯄꯅꯦꯕ꯫ ꯅꯤꯛꯂꯛꯄꯁꯦ ꯃꯥꯁꯦ ꯈꯪꯕꯣꯏ ꯂꯥꯛꯄꯣꯏ ꯑꯃꯨꯛ ꯃꯥꯁꯦ ꯆꯣꯡꯈꯠꯂꯒ ꯑꯃꯨꯛ ꯍꯧꯒꯠꯂꯛꯑꯒ ꯃꯥꯒꯤ ꯋꯥꯈꯜꯗ ꯑꯥꯔꯊꯀ꯭ꯋꯦꯛ ꯇꯧꯔꯕꯣꯏ ꯅꯤꯡꯗꯅ ꯃꯥꯁꯦ ꯄꯨꯔꯥ ꯆꯦꯟꯊꯣꯛꯑꯒ ꯃꯥꯅ ꯃꯌꯨꯝꯒꯤ ꯐꯦꯟ, ꯃꯥꯒꯤ ꯄꯣꯠ ꯆꯩ ꯂꯩꯕꯁꯤꯡꯗꯣ ꯃꯨꯚ ꯇꯧꯕ꯭ꯔꯥ ꯈꯣꯠꯄ ꯇꯧꯕꯗ ꯀꯩꯝ ꯇꯧꯗ꯭ꯔꯦ꯫ ꯀꯩꯝ ꯇꯧꯗꯕꯗꯒꯤ ꯃꯥꯁꯦ ꯑꯗꯨꯗꯤ ꯅ꯭ꯌꯨꯁꯁꯦ ꯌꯦꯡꯒꯦꯅ ꯃꯥꯁꯦ ꯏꯟꯇꯔꯅꯦꯠꯁꯦ ꯁꯠ ꯁꯠ ꯍꯥꯡꯉꯒ ꯅ꯭ꯌꯨꯁ ꯇꯧꯕꯁꯤꯗ, ꯑꯥꯔꯊꯀ꯭ꯋꯦꯛ ꯊꯣꯛꯄ꯭ꯔꯥ ꯀꯩꯒꯤꯅꯣ ꯇꯧꯕꯁꯤꯗ ꯅ꯭ꯌꯨꯁꯁꯤꯁꯨ ꯑꯝꯇ ꯌꯥꯎꯔꯝꯗ꯭ꯔꯦ꯫ ꯑꯗꯨꯒ ꯀꯩꯝꯕꯨ ꯗꯤꯁꯇꯔꯕꯦꯟꯁ ꯂꯩꯔꯝꯗ꯭ꯔꯦ꯫ ꯑꯗꯨꯒ ꯃꯥꯏ ꯐꯃꯨꯡꯗꯨꯗꯤ ꯌꯥꯝ ꯀꯟꯅ ꯀꯗꯛ ꯀꯗꯛ ꯂꯥꯎꯅ ꯅꯤꯛꯑꯦꯕ꯫ ꯑꯗ ꯃꯥꯁꯤꯅ ꯀꯔꯤꯅꯣꯅ ꯃꯥꯁꯤꯅ ꯈꯜꯂꯦ꯫ ꯑꯗꯣ ꯃꯣꯏꯒꯤ ꯃꯥꯅ ꯂꯩꯕ ꯌꯨꯝꯁꯤꯗꯒꯤ ꯈꯔ ꯆꯠꯂꯒ ꯀꯩꯅꯣ ꯂꯩꯌꯦꯕ, ꯑꯦꯌꯔ ꯕꯦꯁ ꯑꯃ ꯂꯩ꯫ ꯑꯗꯨꯗ ꯃꯣꯏꯒꯤ ꯐꯥꯏꯇꯔ ꯖꯦꯠꯁꯦ ꯑꯗꯨꯝ ꯄꯥꯏꯕ ꯈꯣꯠꯄꯁꯦ ꯑꯗꯨꯝ ꯄꯥꯏꯕꯁꯤꯗ ꯃꯥꯏ ꯋꯥꯈꯜꯗ ꯑꯩꯈꯣꯏꯒꯤ ꯍꯥꯏꯅ ꯄꯥꯏꯈꯤꯕꯒꯤꯗꯤ ꯃꯣꯏꯒꯤ ꯁꯣꯅꯤꯛ ꯕꯨꯝꯒꯨꯝꯕ ꯑꯃ ꯊꯧꯕꯗꯨꯗ ꯑꯗꯨꯗ ꯅꯣꯝꯕ ꯑꯣꯏꯔꯝꯒꯅꯤꯅ꯫ ꯀꯩꯒꯤꯅꯣꯗ ꯃꯥꯗꯤ ꯌꯥꯝꯅ ꯑꯩꯈꯣꯏꯒꯤ ꯌꯥꯝꯅ ꯔꯦꯁꯅꯦꯜ ꯑꯣꯏꯕ, ꯌꯥꯝꯅ ꯁꯥꯏꯟꯇꯤꯐꯤꯛ ꯑꯣꯏꯕ ꯅꯨꯄꯥ, ꯌꯥꯝꯅ ꯑꯩꯈꯣꯏꯒꯤ ꯀꯩꯅꯣ, ꯌꯥꯝꯅ ꯑꯩꯈꯣꯏꯒꯤ ꯀꯔꯤ ꯑꯗꯨꯒꯨꯝꯕ ꯅꯣꯟꯁꯦꯟꯁ ꯑꯩꯈꯣꯏꯒꯤ ꯇꯝꯅꯕ ꯈꯣꯠꯄ ꯀꯩꯝ ꯈꯟꯕ ꯅꯨꯄꯥ ꯅꯠꯇꯕꯅꯤꯅ ꯃꯥꯏ ꯋꯥꯈꯜꯗ ꯃꯥꯗꯤ ꯑꯟꯁꯔꯗꯣ ꯊꯤꯅꯕ ꯍꯣꯠꯅꯩꯅꯦꯕ, ꯍꯥꯏꯗꯤ ꯀꯔꯝꯍꯥꯏꯅ ꯇꯧꯔꯤꯖꯥꯠꯅꯣꯅ꯫ ꯑꯗꯒꯤ ꯃꯣꯏꯒꯤ ꯃꯥꯏꯗꯨ ꯃꯅꯥꯛꯇꯨꯗ ꯑꯣꯏꯜ ꯗ꯭ꯔꯤꯜꯁꯨ ꯇꯧꯕꯖꯥꯠꯅꯤ꯫ ꯑꯗ ꯃꯥꯏ ꯋꯥꯈꯜꯗ ꯑꯣꯏꯜ ꯗ꯭ꯔꯤꯜ ꯇꯧꯕꯗꯨꯗ ꯑꯦꯛꯁꯤꯗꯦꯟꯒ ꯊꯣꯛꯇꯅ, ꯍꯥꯏꯗꯤ ꯑꯗꯨꯃꯥꯏꯅ ꯂꯥꯏꯟ ꯑꯃ ꯅꯤꯛꯏꯖꯥꯠꯂꯥ ꯈꯣꯠꯂꯤꯔꯥ ꯀꯥꯏꯅ ꯃꯥꯁꯦ ꯀꯣꯏꯊꯤ ꯊꯤꯔꯦ꯫ ꯐꯅ ꯀꯨꯏꯅ ꯏꯟꯇꯔꯅꯦꯠꯁꯤꯗ ꯊꯤꯕꯗ ꯀꯔꯤꯝꯐꯥꯎ ꯐꯪꯗ꯭ꯔꯦ, ꯀꯔꯤꯝ ꯇꯧꯗ꯭ꯔꯦ꯫ ꯑꯗꯒꯤ ꯃꯥꯅ ꯀꯔꯤꯅꯣ ꯇꯧꯔꯤꯁꯤꯕꯣꯅ, ꯑꯗꯣ ꯃꯥꯁꯦ ꯊꯤꯕ ꯌꯥꯕ ꯊꯤꯔꯝꯕ ꯃꯇꯨꯡꯗꯒꯤ ꯏꯟꯇꯔꯅꯦꯠꯁꯦ ꯃꯨꯠꯈ꯭ꯔꯦ꯫ ꯏꯟꯇꯔꯅꯦꯠꯁꯦ ꯃꯨꯠꯈ꯭ꯔꯀꯥꯟꯁꯤꯗ ꯃꯥꯅ, ꯏꯟꯇꯔꯅꯦꯠꯁꯦ ꯌꯥꯗꯕꯗꯒꯤ ꯃꯥꯅ ꯃꯣꯏ ꯉꯁꯥꯏꯒꯤ ꯏꯟꯇꯔꯅꯦꯠꯀꯤ ꯀꯁꯇꯃꯔ ꯀꯦꯌꯔꯁꯤꯗ ꯐꯣꯟ ꯇꯧꯔꯀꯥꯟꯁꯤꯗ ꯃꯥꯅ ꯁꯨꯃꯥꯏꯅ, "ꯑꯩ ꯏꯟꯇꯔꯅꯦꯠꯁꯦ ꯗꯥꯎꯟ ꯑꯣꯏꯈ꯭ꯔꯦ ꯈꯣꯠꯈ꯭ꯔꯦ, ꯀꯃꯥꯏꯅ ꯇꯧꯔꯤꯅꯣ, ꯁꯦꯝꯃꯨ ꯈꯣꯠꯂꯨꯅ" ꯍꯥꯏꯔꯀꯥꯟꯁꯤꯗ ꯃꯥꯅ ꯉꯁꯥꯏꯒꯤ ꯅꯨꯄꯥꯁꯤꯅ, "ꯑꯣ ꯍꯣꯏ, ꯅꯪꯒꯤ ꯑꯦꯔꯤꯌꯥꯒꯤ ꯏꯟꯇꯔꯅꯦꯠꯇꯣ ꯗꯥꯎꯟ ꯑꯣꯏ, ꯅꯪ ꯉꯥꯛꯇꯪ ꯍꯣꯜ ꯇꯧꯀꯣ, ꯑꯗꯨꯒ ꯑꯩ ꯐꯤꯛꯁ ꯇꯧꯔꯛꯀꯦꯅ" ꯉꯁꯥꯏꯒꯤ ꯀꯁꯇꯃꯔ ꯀꯦꯌꯔꯁꯤꯅ ꯇꯧꯔꯒ ꯃꯣꯏꯒꯤ ꯍꯣꯜꯒꯤ ꯃ꯭ꯌꯨꯖꯤꯛꯁꯦ ꯁꯤ ꯊꯥꯔꯒ ꯃꯥꯁꯦ ꯉꯁꯥꯏꯒꯤ ꯕꯤꯜꯗꯨꯁꯨ ꯐꯣꯟꯗꯣ ꯄꯥꯏꯔꯒ ꯁꯨꯝ ꯉꯥꯏꯔꯒ ꯁꯨꯝ ꯂꯩꯔꯤꯉꯩꯁꯤꯗ ꯑꯩꯈꯣꯏꯒꯤ ꯉꯁꯥꯏꯒꯤ ꯃ꯭ꯌꯨꯖꯤꯛꯁꯦ ꯇꯤꯡ ꯇꯤꯡ ꯇꯤꯡꯅ ꯁꯨꯝ ꯈꯣꯡꯉꯝꯕꯗꯒꯤ ꯑꯩꯈꯣꯏꯒꯤ ꯁ꯭ꯇꯦꯇꯤꯛ ꯁꯥꯎꯟ ꯇꯧꯕ ꯑꯩꯈꯣꯏꯒꯤ ꯁꯥꯎꯟ ꯑꯃ, ꯑꯩꯈꯣꯏ ꯕꯖꯀꯤ ꯁꯥꯎꯟ ꯑꯃ ꯂꯥꯛꯑꯒ ꯑꯩꯈꯣꯏꯒꯤ ꯗꯤꯃꯣꯅꯤꯛ ꯑꯣꯏꯕ ꯚꯣꯏꯁ ꯑꯃꯗꯀꯣ ꯅꯣ ꯀꯥꯏꯅꯒ ꯋꯥ ꯉꯥꯡꯉꯒ ꯑꯩꯈꯣꯏꯒꯤ ꯌꯥꯝ ꯊꯤꯅ ꯊ꯭ꯔꯦꯇꯅꯤꯡ ꯑꯣꯏꯕ, ꯑꯩꯈꯣꯏꯒꯤ ꯁ꯭ꯇꯦꯇꯤꯛꯇ ꯑꯩꯈꯣꯏꯒꯤ ꯃꯤꯅ ꯑꯩꯈꯣꯏꯒꯤ ꯄꯣꯖꯦꯁ ꯇꯧꯕ ꯃꯤ ꯑꯃꯅ ꯉꯥꯡꯕꯒꯤ ꯃꯈꯣꯟꯁꯦ ꯈꯪꯕ꯭ꯔꯥ, ꯖꯨ ꯇꯧꯔꯒ ꯉꯥꯡꯉꯒ ꯑꯗꯨꯝ ꯇꯧ ꯂꯩꯕꯗꯒꯤ ꯃꯥꯁꯤꯅ ꯀꯩꯅꯣ, "ꯍꯜꯂꯣ, ꯍꯜꯂꯣ", ꯃꯥꯅ "ꯍꯜꯂꯣ, ꯍꯜꯂꯣ" ꯇꯧꯕꯁꯤꯗ ꯑꯗꯨꯃꯥꯏꯅ ꯃꯤꯅꯤꯠ ꯑꯃꯁꯦ ꯖꯨ ꯇꯧꯔꯒꯅꯦ ꯐꯠ ꯂꯥꯎꯅ ꯐꯣꯟꯗꯣ ꯇꯠꯈ꯭ꯔꯦꯕ ꯐꯣꯟꯁꯦ꯫ ꯑꯗꯩ ꯃꯥꯁꯦ ꯁꯗꯟꯂꯤ ꯃꯥꯁꯦ "ꯀꯔꯤꯅꯣ ꯉꯁꯤ ꯅꯨꯃꯤꯠꯁꯦ ꯇꯧꯔꯤꯁꯤꯕꯨ? ꯉꯁꯥꯏ ꯑꯩꯒꯤ ꯃꯤꯠ ꯅꯥꯀꯟꯗꯒꯤꯅ ꯀꯩꯅꯣꯝꯃ ꯇꯧꯈꯤ, ꯑꯗꯒꯤꯗꯤ ꯑꯩ ꯈꯣꯡ ꯃꯊꯛꯇ ꯑꯃꯨꯛ ꯀꯩꯅꯣꯝꯃ ꯑꯃꯨꯛ ꯆꯦꯜꯂꯤ, ꯑꯗꯒꯤ ꯑꯃꯨꯛ ꯑꯩ ꯐꯃꯨꯡꯗ ꯑꯃꯨꯛ ꯅꯤꯛꯑꯦ, ꯑꯁꯤꯁꯤꯅ ꯑꯃꯨꯛ ꯐꯣꯟ ꯑꯃꯨꯛ ꯑꯩꯒꯤ ꯇꯦꯂꯤꯐꯣꯟꯁꯤꯗ ꯑꯃꯨꯛ ꯁꯤꯒꯤ ꯁ꯭ꯇꯦꯇꯤꯛ ꯁꯥꯎꯟꯁꯤꯗꯩꯗ ꯗꯤꯃꯣꯅꯤꯛ ꯑꯣꯏꯕ ꯁꯥꯎꯟ ꯑꯃ ꯇꯧꯔꯤꯁꯤꯕꯨ ꯀꯩꯅꯣ? ꯃꯥ ꯁꯝ ꯀꯩꯅꯣꯅꯦ, ꯃꯥꯁꯦ ꯌꯥꯝꯅ ꯋꯤꯌꯔꯗ ꯑꯣꯏ ꯉꯁꯤꯁꯦ, ꯀꯩꯅꯣꯅꯦ?" ꯇꯧꯔꯒ ꯃꯥꯅ ꯍꯦꯛ ꯃꯥꯅ ꯐꯣꯟꯁꯦ ꯇꯠꯈꯤꯕꯒꯤ ꯁꯦꯀꯦꯟ 30ꯁꯤꯗ ꯉꯁꯥꯏ ꯀꯁꯇꯃꯔ ꯀꯦꯌꯔꯁꯤꯅ ꯑꯃꯨꯛ ꯐꯣꯟ ꯇꯧꯔꯛꯑꯦ꯫ ꯐꯣꯟ ꯇꯧꯔꯛꯑꯒ ꯃꯥꯅ, "ꯁꯨꯃꯥꯏꯅ ꯐꯣꯟꯗꯣ ꯇꯠꯈ꯭ꯔꯦ ꯈꯣꯠꯈ꯭ꯔꯦ, ꯑꯗꯨ ꯅꯪꯒꯤ ꯏꯟꯇꯔꯅꯦꯠꯁꯦ ꯐꯤꯛꯁ ꯇꯧꯔꯕꯅꯦ, ꯌꯥꯔꯅꯤ ꯁꯤꯖꯤꯟꯅꯕꯅ" ꯍꯥꯏꯔ ꯀꯥꯟꯗ ꯃꯥꯅ, "ꯉꯥꯏꯈꯣ, ꯅꯪ ꯉꯥꯏꯈꯣꯅꯦ, ꯅꯪꯅ ꯉꯁꯥꯏ ꯐꯣꯟꯗꯣ ꯄꯥꯏꯔꯤꯉꯩꯗ ꯑꯁꯨꯃꯥꯏꯅ ꯁ꯭ꯇꯦꯇꯤꯛꯇ ꯚꯣꯏꯁ ꯑꯃ ꯂꯥꯛꯄꯗꯣ ꯅꯪ ꯇꯥꯕ꯭ꯔꯥ?" ꯍꯥꯏꯅ ꯕꯤꯜꯁꯤꯅ ꯍꯪꯉꯤ꯫ ꯑꯗ ꯅꯨꯄꯥꯁꯦ ꯑꯍꯥꯟꯕꯗꯗꯤ ꯑꯩꯈꯣꯏꯒꯤ ꯏꯌꯥ ꯏꯌꯥ ꯇꯧꯔꯒ, "ꯍꯣꯏ, ꯇꯥꯏ, ꯑꯃ ꯑꯩꯁꯨ ꯇꯥꯏꯌꯦꯅ" ꯍꯥꯏꯔꯛꯑꯕ ꯅꯨꯄꯥꯁꯤꯅ꯫ "ꯇꯥꯏ, ꯑꯩꯅ ꯍꯜꯂꯣ, ꯍꯜꯂꯣꯅ ꯅꯪꯉꯣꯟꯗ ꯂꯥꯎꯕꯅꯦ, ꯑꯗꯨꯗ ꯅꯪ ꯀꯩꯝ ꯇꯥꯗꯦ, ꯑꯗꯨꯗꯨꯒ ꯐꯣꯟꯗꯣ ꯇꯠꯈ꯭ꯔꯦ" ꯍꯥꯏꯕꯗꯒꯤ ꯃꯥꯁꯦ, "Okay, thanks for confirming" ꯍꯥꯏꯔꯒ ꯐꯣꯟꯁꯦ ꯊꯝꯃꯒ ꯃꯥꯁꯦ ꯃꯊꯥ ꯁꯥꯔꯦ꯫ ꯃꯥꯁꯦ "ꯀꯔꯤꯅꯣ ꯇꯧꯔꯤꯁꯤꯕꯣ ꯑꯩ ꯌꯨꯝꯁꯤꯗꯅ" ꯃꯥꯁꯦ ꯈꯜꯂꯒ ꯈꯜꯂꯒ ꯃꯊꯥ ꯁꯥꯔꯒ ꯂꯩꯔꯦ꯫ ꯑꯗꯨꯒ ꯃꯥꯁꯦ ꯐꯅ ꯀꯨꯏꯅ ꯇꯨꯝꯗ꯭ꯔꯦ꯫ ꯃꯥꯁꯦ ꯀꯩꯅꯣ ꯇꯧꯗꯅ ꯇꯨꯝꯕ ꯌꯥꯗ꯭ꯔꯦ ꯃꯥꯁꯦ꯫ ꯑꯗꯒꯤ ꯄꯨꯡ 3 ꯇꯥꯔꯛꯄꯗꯒꯤ ꯃꯥꯅ "ꯑꯩ ꯉꯥꯛꯇꯪ ꯇꯨꯝꯃꯨꯗꯗꯤ ꯑꯩ ꯌꯥꯔꯔꯣꯏꯅ" ꯃꯥꯁꯦ ꯆꯪꯉꯒ ꯃꯥꯁꯦ ꯇꯨꯝꯕꯗꯨꯗꯤ ꯅꯨꯡꯗꯥꯡꯗꯨꯗꯤ ꯀꯩꯝ ꯇꯧꯗ꯭ꯔꯦ꯫ ꯃꯥꯁꯦ ꯑꯌꯨꯛ ꯉꯟꯇꯥ ꯍꯧꯒꯠꯂꯒ ꯃꯥꯅ, "ꯑꯁ, ꯑꯩ ꯉꯔꯥꯡꯒꯤ ꯊꯕꯛꯇꯣ ꯑꯩ ꯀꯥꯎꯈ꯭ꯔꯒꯦ, ꯍꯥꯏꯗꯤ ꯃꯦꯕꯤ ꯑꯩ ꯍꯥꯏꯗꯤ ꯋꯥꯔꯨꯕꯒꯤ ꯑꯩꯅ ꯑꯗꯨꯒꯨꯝꯕ ꯊꯦꯡꯅꯕ ꯑꯣꯏꯔꯝꯕ ꯌꯥꯏ ꯈꯣꯠꯂꯦꯅ ꯃꯥꯁꯦ ꯑꯗꯨꯃꯥꯏꯅ ꯈꯟꯖꯔꯦ꯫ ꯑꯗꯨꯃꯥꯏꯅ ꯈꯟꯖꯔꯒ ꯃꯥꯁꯦ ꯃꯥꯏ ꯊꯕꯛꯇ ꯆꯠꯂꯒ ꯃꯥꯏ ꯊꯕꯛ ꯃꯐꯝꯗꯁꯨ ꯀꯅꯥꯝꯐꯥꯎꯗ ꯀꯔꯤꯝ ꯍꯥꯏꯗ꯭ꯔꯦ꯫ ꯃꯥꯁꯦ ꯀꯩꯒꯤꯅꯣꯗ, ꯍꯥꯏꯗꯤ ꯏꯟꯖꯤꯅꯤꯌꯥꯔ, ꯑꯩꯈꯣꯏꯒꯤ ꯔꯣꯕꯣꯇꯤꯛ ꯏꯟꯖꯤꯅꯤꯌꯥꯔ ꯑꯣꯏꯕꯅꯤ, ꯌꯥꯝ ꯊꯤꯅ ꯁꯥꯏꯟꯇꯤꯐꯤꯛ ꯃꯤꯅꯤꯒ ꯍꯥꯏꯔꯒ ꯑꯗꯨꯒꯨꯝꯕ ꯉꯥꯡꯕꯗꯨꯗꯤ ꯃꯤꯅ ꯀꯩ ꯍꯥꯏꯇꯥꯔꯦ, ꯅꯣꯛꯅꯈꯤꯗ꯭ꯔꯥ ꯈꯣꯠꯈꯤꯗ꯭ꯔꯥ ꯍꯥꯏꯅ ꯃꯥꯁꯦ ꯀꯅꯥꯝꯐꯥꯎꯗ ꯀꯩꯝ ꯁꯥꯗ꯭ꯔꯦ꯫ ꯑꯗꯨꯒ ꯃꯥꯅ ꯍꯥꯏꯁꯦ ꯖꯁ ꯉꯔꯥꯡꯒꯤ ꯑꯍꯤꯡꯗꯣ ꯈꯛꯇꯅꯤ, should B ꯑꯣꯚꯔꯅ ꯈꯜꯂꯒ ꯃꯥꯁꯦ ꯊꯕꯛ ꯆꯠꯂꯦ꯫ ꯊꯕꯛꯁꯦ ꯆꯠꯂꯒ ꯃꯌꯨꯝ ꯍꯜꯂꯛꯄꯒꯤ ꯇꯥꯏꯃꯤꯡꯁꯤꯗ ꯃꯥꯁꯦ ꯈꯤꯇꯪ ꯈꯧꯇꯛ ꯆꯥꯔꯦꯕ ꯃꯌꯨꯝ ꯆꯪꯕꯁꯦ꯫ ꯉꯔꯥꯡ ꯊꯣꯛꯈ꯭ꯔꯤꯕ ꯊꯧꯗꯣꯛꯇꯣ ꯑꯃꯨꯛ ꯇꯧꯔꯗꯤꯅ ꯃꯥꯁꯦ ꯈꯤꯇꯪꯕꯨꯗꯤ ꯈꯧꯇꯛ ꯆꯥꯏ꯫ ꯑꯗꯨ ꯑꯣꯏꯔꯒꯁꯨ ꯃꯌꯨꯝꯅꯤꯅ ꯃꯥꯁꯦ ꯆꯠꯂꯦ꯫ ꯆꯠꯂꯒ ꯃꯌꯨꯝꯁꯦ ꯆꯪꯉꯒ ꯃꯌꯨꯝꯁꯤꯗ ꯀꯩꯝ ꯇꯧꯗ꯭ꯔꯦ꯫ ꯃꯥꯁꯦ ꯃꯩ ꯅꯨꯡ ꯂꯣꯏ ꯊꯥꯜꯂꯦ꯫ ꯃꯥꯁꯦ ꯃꯩ ꯊꯥꯜꯂꯒ ꯃꯥꯁꯦ ꯃꯥꯒꯤ ꯆꯥꯛꯇꯣ ꯃꯥꯏꯀ꯭ꯔꯣꯋꯦꯚ ꯇꯧꯔꯒ ꯃꯥꯁꯦ ꯐꯝꯃꯒ ꯇꯤꯚꯤ ꯌꯦꯡꯉꯒ ꯆꯥꯔꯒ ꯃꯥꯁꯤꯅ ꯆꯥꯒꯦꯅ ꯁꯨꯃꯥꯏꯅ ꯇꯧꯔꯛꯄ, ꯁꯨꯃꯥꯏꯅ ꯇꯧꯔꯤꯉꯩꯁꯤꯗ ꯃꯥꯏ ꯃꯃꯥꯏꯔꯣꯝꯗꯒꯤ ꯒ꯭ꯂꯥꯁ ꯑꯃ ꯄꯥꯏꯁꯤꯜꯂꯛꯄꯅꯦ꯫ ꯃꯥꯁꯦ ꯃꯃꯥꯏꯁꯦ ꯐꯠ ꯂꯩꯊꯣꯛꯑꯦ꯫ ꯃꯥꯒꯤ ꯒ꯭ꯂꯥꯁꯁꯦ ꯋꯥꯜꯁꯤꯗ ꯄꯣꯞ ꯇꯥꯔ ꯀꯥꯏꯔꯕꯗꯒꯤ ꯃꯥꯁꯦ ꯈꯪꯕꯣꯏ ꯂꯥꯛꯄꯣꯏ ꯍꯧꯒꯠꯂꯦ꯫ ꯃꯥꯅ ꯀꯩꯅꯣ ꯍꯧꯖꯤꯛꯀꯤ ꯃꯥꯁꯦ ꯉꯛꯑꯒ ꯒ꯭ꯂꯥꯁꯇꯣ ꯀꯃꯥꯏꯅ ꯃꯥꯒꯤ ꯃꯃꯥꯏꯔꯣꯝꯗ ꯄꯥꯏꯁꯤꯜꯂꯛꯏꯅꯤꯀꯣ, ꯀꯃꯥꯏꯅ ꯄꯥꯏꯁꯤꯜꯂꯛꯏꯅꯣꯅ ꯃꯥꯁꯦ ꯀꯤꯕ ꯑꯃ ꯌꯥꯎꯔꯦ꯫ ꯃꯥꯁꯦ ꯀꯩꯅꯣꯅꯦ, ꯃꯥꯅ ꯀꯩꯅꯣ ꯇꯧꯔꯤꯁꯤꯕꯣꯅ꯫ ꯑꯗꯒꯤ ꯃꯥꯁꯦ ꯉꯥꯛꯇꯪ, ꯃꯥꯁꯦ ꯉꯁꯥꯏ ꯒ꯭ꯂꯥꯁꯇꯣ ꯃꯩ ꯂꯣꯏ ꯊꯥꯜꯂꯦ꯫ ꯃꯥꯅ ꯑꯃꯨꯛꯀꯁꯨ ꯑꯗꯨꯗꯨꯒ ꯀꯣꯏꯊꯤ ꯊꯤꯌꯦ, ꯊꯤꯔꯒ ꯑꯃꯨꯛ ꯀꯔꯤꯝ ꯐꯪꯗ꯭ꯔꯦ꯫ ꯑꯃꯨꯛ ꯐꯪꯗꯕꯗꯩ ꯃꯥꯁꯦ ꯐꯝꯊꯔꯒ ꯑꯃꯨꯛ ꯃꯥꯁꯦ ꯀꯔꯤꯅꯣ ꯇꯧꯔꯤꯁꯦꯅ ꯈꯜꯂꯒ ꯍꯥꯏꯅ ꯃꯥꯅ ꯇꯤꯚꯤꯁꯦ ꯌꯦꯡꯉꯤꯉꯩꯁꯤꯗ ꯉꯁꯥꯏꯒꯤ ꯃꯥꯒꯤ ꯃꯃꯤꯠꯀꯤ ꯅꯥꯀꯟꯗꯒꯤ ꯑꯃꯨꯛ ꯀꯩꯅꯣꯝ ꯑꯃꯨꯛ ꯄꯨꯇꯨꯡ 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 ꯑꯃꯨꯛ ꯆꯦꯟꯈꯤꯕꯅꯦꯕ ꯑꯃꯨꯛ꯫ ꯃꯥꯁꯦ ꯑꯗꯒꯤꯗꯤ ꯈꯪꯉꯒ ꯃꯥꯁꯦ ꯍꯧꯒꯠꯂꯒ ꯃꯥꯅ ꯈꯜꯂꯤꯁꯦ, "ꯑꯩ ꯍꯧꯖꯤꯛ ꯀꯩꯅꯣ ꯇꯧꯔꯒꯦ, ꯃꯁꯤꯒꯤ ꯁꯥꯁꯤꯗꯤ ꯐꯥꯔꯒꯦꯅ" ꯃꯥꯅ ꯍꯧꯒꯠꯂꯒ ꯃꯥꯁꯦ ꯇꯥꯟꯅꯔꯒ ꯊꯤꯕꯁꯤꯗ ꯃꯥꯁꯦ ꯐꯪꯗ꯭ꯔꯦ꯫ ꯐꯪꯗꯕꯗꯒꯤ ꯃꯥꯁꯦ ꯃꯁꯤꯒꯤ ꯀꯩꯅꯣꯝꯃꯗꯤ ꯂꯩꯔꯦ, ꯑꯩꯒꯤ ꯀꯩꯅꯣꯁꯤꯗ, ꯌꯨꯝꯁꯤꯗ ꯁꯥ ꯑꯃꯗꯤ ꯂꯩꯔꯦ, ꯃꯥꯅꯅꯦ ꯇꯧꯔꯤꯁꯦꯅ꯫ ꯃꯥꯁꯦ ꯑꯗꯨꯃꯥꯏꯅ ꯃꯥꯏ ꯋꯥꯈꯜꯗ ꯁꯥꯅ ꯇꯧꯔꯤꯅꯦꯅ ꯑꯗꯨꯃꯥꯏꯅ ꯈꯜꯂꯒ ꯂꯩꯔꯦ꯫ ꯑꯗꯒꯤ ꯃꯥꯁꯦ ꯉꯥꯏꯍꯥꯛ ꯂꯩꯔꯒ ꯃꯥꯒꯤ ꯃꯩꯁꯤꯡꯁꯦ ꯂꯣꯏ ꯃꯨꯠꯊꯣꯛꯈ꯭ꯔꯅꯤ꯫ ꯃꯨꯠꯈꯤꯕꯗꯒꯤ ꯃꯥꯁꯦ ꯃꯥꯒꯤ ꯔꯨꯝꯁꯤꯗ ꯆꯦꯜꯂꯒ ꯃꯥꯒꯤ ꯀ꯭ꯂꯣꯖꯦꯠꯇꯨꯗ ꯐ꯭ꯂꯥꯁ ꯂꯥꯏꯠ ꯑꯃ ꯂꯩ, ꯑꯗꯨ ꯂꯧꯒꯦꯅ ꯀ꯭ꯂꯣꯖꯦꯠꯇꯨ ꯂꯧꯒꯦꯅ ꯐ꯭ꯂꯥꯁ ꯂꯥꯏꯠ, ꯀ꯭ꯂꯣꯖꯦꯠꯁꯦ ꯍꯥꯡꯇꯣꯛꯑ ꯐ꯭ꯂꯥꯁ ꯂꯥꯏꯠ ꯄꯥꯏꯕꯁꯤꯗ ꯃꯥꯒꯤ ꯀ꯭ꯂꯣꯖꯦꯠꯀꯤ ꯃꯊꯛꯀꯤ ꯃꯥꯒꯤ ꯁꯨꯃꯥꯏꯅ ꯁꯦꯜꯐ ꯂꯩꯕꯁꯦ ꯕꯣꯝ ꯂꯥꯎꯅ ꯑꯩꯈꯣꯏꯒꯤ ꯇꯥꯔꯛꯑꯒ ꯑꯩꯈꯣꯏꯒꯤ ꯃꯥꯒꯤ ꯀ꯭ꯂꯣꯖꯦꯠꯁꯤ ꯔꯝꯕ꯭ꯂꯤꯡ ꯇꯧꯕ, ꯑꯩꯈꯣꯏꯒꯤ ꯀꯅꯥꯅꯣꯝꯅ ꯐꯤ ꯐꯖ ꯐꯖ ꯍꯥꯏꯕ ꯇꯧꯕꯗꯒꯤ ꯃꯥꯁꯦ ꯐ꯭ꯂꯥꯁ ꯂꯥꯏꯠꯁꯦ ꯈꯪꯉꯒ ꯃꯥꯁꯦ ꯈꯪꯕꯣꯏ ꯂꯥꯛꯄꯣꯏ, ꯃꯥꯅ ꯃꯥꯏ ꯐ꯭ꯂꯥꯁ ꯂꯥꯏꯠꯁꯦ ꯄꯥꯏꯔꯒ ꯄꯥꯛ ꯊꯥꯜꯂꯒ ꯃꯥꯁꯤ "Who's there? Who's there?" ꯍꯥꯏꯅ ꯃꯥꯁꯦ ꯀꯣꯏꯊꯤ ꯊꯤꯕꯗꯒꯤꯗꯤ, ꯑꯗꯨꯒ ꯉꯥꯏꯍꯥꯛ ꯂꯩꯔ ꯃꯩꯁꯦ ꯂꯣꯏꯅ ꯑꯃꯨꯛ ꯂꯥꯛꯑꯦ꯫ ꯑꯗꯒꯤ ꯃꯥꯁꯦ, ꯑꯁ, ꯃꯥꯁꯦ ꯇꯧꯐꯝ ꯈꯪꯗ꯭ꯔꯦ꯫ ꯃꯥꯅ, "ꯑꯁ, ꯑꯩ ꯑꯁꯤꯒꯤꯗꯤ ꯀꯩꯅꯣ ꯇꯧꯔꯤꯁꯦ, ꯑꯩ ꯒ꯭ꯌꯥꯟ ꯑꯃ ꯇꯥꯗ꯭ꯔꯦꯅ" ꯃꯥꯅ ꯃꯥꯏ ꯃꯅꯥꯎꯅꯨꯄꯥ ꯕꯣꯕ ꯀꯧꯋꯦ, ꯃꯥꯏ ꯃꯅꯥꯎꯅꯨꯄꯥꯁꯦ꯫ ꯃꯅꯥꯎꯅꯨꯄꯥꯁꯤꯗ ꯃꯥꯅ ꯐꯣꯟ ꯇꯧꯔꯒ, ꯃꯥꯁꯦ ꯃꯅꯥꯎꯅꯨꯄꯥꯁꯤꯗ, "ꯅꯪ ꯑꯩ ꯌꯨꯝꯗ ꯑꯝꯇ ꯂꯥꯛꯑꯣ ꯍꯧꯖꯤꯛ" ꯍꯥꯏꯅ ꯍꯥꯏꯔꯦ꯫ ꯃꯥꯅ ꯃꯅꯥꯎꯅꯨꯄꯥꯁꯤꯅ ꯇꯨꯝꯕ ꯉꯝꯕꯩ ꯑꯣꯏꯕꯒꯤ ꯃꯥꯅ ꯀꯩꯅꯣ ꯑꯃ ꯇꯧꯔꯁꯦ, ꯃꯥꯅ, "ꯑꯝꯇ ꯂꯥꯛꯑꯣ, ꯑꯩ ꯌꯨꯝꯁꯤꯗ ꯈꯪꯗꯦ ꯀꯩꯅꯣꯝꯃ, something is weird is going on, ꯑꯗꯨꯅ ꯑꯝꯇ ꯂꯥꯛꯑꯣ, ꯅꯪ ꯑꯝꯇ ꯂꯥꯛꯑꯣꯅ" ꯍꯥꯏꯗ ꯃꯥꯁꯨ ꯉꯁꯥꯏꯒꯤ ꯃꯥꯒꯤ ꯃꯅꯥꯎꯅꯨꯄꯥꯁꯤꯁꯨ ꯌꯥꯝꯅ ꯑꯩꯈꯣꯏꯒꯤ ꯄ꯭ꯔꯦꯛꯇꯤꯀꯦꯜ ꯑꯣꯏꯕ, ꯑꯩꯈꯣꯏꯒꯤ ꯃꯥꯁꯨ ꯑꯗꯨꯒꯨꯝꯕ ꯌꯥꯝ ꯊꯤꯅ ꯁꯥꯏꯟꯇꯤꯐꯤꯀꯦꯂꯤ ꯑꯩꯈꯣꯏꯒꯤ ꯌꯥꯝꯅ ꯇꯦꯛꯅꯤꯀꯦꯜ ꯑꯣꯏꯕ ꯃꯤ, ꯑꯩꯈꯣꯏꯒꯤ ꯀꯩ ꯍꯥꯏꯇꯥꯔꯦ, ꯑꯗꯨꯒꯨꯝꯕ ꯅꯣ ꯅꯣꯟꯁꯦꯟꯁ ꯃꯤꯅꯦꯕ ꯃꯥꯁꯨ꯫ ꯃꯥꯁꯨ ꯂꯥꯛꯑꯦ, ꯂꯥꯛꯑꯒ ꯃꯥꯅ ꯍꯥꯏꯔꯦ, "ꯅꯪ ꯑꯩ ꯀ꯭ꯂꯣꯖꯦꯠ ꯃꯅꯨꯡꯗ ꯆꯪꯉꯣ, ꯑꯗꯨꯗꯨꯒ ꯀꯩꯅꯣꯗꯣ, ꯑꯗꯨꯒ ꯀ꯭ꯂꯣꯖꯦꯠꯁꯦ ꯃꯣꯏꯒꯤ ꯃꯩ ꯁꯨꯃꯥꯏꯅ ꯁ꯭ꯇ꯭ꯔꯤꯡ ꯆꯤꯡꯉꯒ ꯃꯨꯊꯠꯄ ꯊꯥꯟꯕ ꯌꯥꯏꯕ꯫" ꯃꯥ ꯍꯥꯏꯁꯦ, "ꯑꯩ ꯃꯄꯥꯟꯗ ꯂꯩꯒꯦ, ꯅꯪ ꯀ꯭ꯂꯣꯖꯦꯠ ꯃꯅꯨꯡꯗ ꯆꯪꯉꯣ, ꯊꯣꯡ ꯂꯣꯟꯁꯤꯜꯂꯣ, ꯑꯗꯨꯒ ꯃꯩ ꯃꯨꯊꯠꯂꯣ, ꯑꯗꯨꯗꯨꯒ ꯀꯩꯗꯧꯒꯦ ꯑꯝꯇ ꯌꯦꯡꯉꯣ" ꯁꯤꯅꯦꯕ꯫ ꯃꯥꯅ, ꯃꯅꯥꯎꯄꯥꯁꯤꯅ, "ꯀꯔꯤꯅꯣ ꯅꯪ ꯍꯥꯏꯁꯤꯕꯣ?" ꯑꯗꯨꯒ ꯍꯥꯏ, ꯃꯥꯅ, "ꯑꯝꯇ ꯆꯠꯂꯒ ꯑꯝꯇ ꯇꯧ, ꯑꯝꯇ ꯇꯧ" ꯁꯤꯅꯤ꯫ ꯑꯗ ꯃꯅꯥꯎꯄꯥꯁꯦ ꯇꯜꯂꯤ ꯇꯜꯂꯤ ꯍꯥꯏꯗꯤ ꯆꯪꯉꯒ ꯊꯣꯡꯗꯣ ꯊꯤꯡꯖꯤꯜꯂꯦ, ꯑꯗꯨꯗꯨꯒ ꯃꯩꯁꯦ ꯃꯨꯊꯠꯂꯦ꯫ ꯑꯗꯨꯒ ꯃꯉꯣꯟꯗꯁꯨ ꯀꯩꯅꯣꯝꯃ ꯊꯣꯛꯄꯁꯦ, ꯃꯥꯅ ꯉꯁꯥꯏꯒꯤ ꯃꯌꯥꯝꯕꯗꯨꯅ ꯁꯣꯝꯗ ꯑꯩꯈꯣꯏꯒꯤ ꯄꯦꯔꯥꯅꯣꯏꯗ ꯑꯣꯏꯔꯤꯉꯩꯁꯤꯗ ꯃꯥꯅ ꯑꯃꯨꯛ ꯍꯥꯏꯖꯤꯜꯂꯨꯔꯗꯤ ꯀꯤꯕ ꯍꯦꯜꯂꯅꯦꯅ ꯃꯥꯅ ꯍꯥꯏꯈꯤꯗꯦꯕ ꯅꯨꯃꯤꯠꯁꯦ꯫ ꯑꯗꯨ ꯃꯉꯣꯟꯗ ꯀꯩꯅꯣꯝ ꯊꯣꯛꯑꯦ, ꯀꯩꯅꯣꯝ ꯊꯣꯛꯄꯁꯦ ꯐꯪꯕꯗ ꯃꯥꯏ ꯃꯈꯣꯡꯗ ꯀꯩꯅꯣꯝꯅ ꯄꯥꯏꯔꯛꯑꯦꯕ, ꯃꯥꯅ ꯃꯅꯨꯡꯗ ꯃꯩ ꯃꯨꯊꯠ ꯂꯩꯕꯁꯤꯗ꯫ ꯃꯥꯏ ꯋꯥꯈꯜꯗ, "ꯑꯦ, ꯑꯩꯅ ꯈꯣꯡꯎꯞ ꯑꯃ ꯑꯩꯅ ꯊꯦꯡꯉꯨꯕ ꯑꯣꯏꯔꯝꯒꯅꯤ, ꯀꯩꯁꯨ ꯅꯠꯇꯦꯗ" ꯑꯗꯨꯃꯥꯏꯅ ꯃꯥꯁꯦ ꯈꯜꯂꯦ꯫ ꯃꯥꯁꯦ ꯑꯗꯨꯗꯒꯤ ꯑꯃꯨꯛ ꯉꯥꯏꯍꯥꯛ ꯂꯩꯔ ꯃꯃꯥꯏꯁꯤꯗ ꯑꯃꯨꯛ ꯀꯩꯅꯣꯝꯅ ꯕꯣꯞ ꯂꯥꯎ ꯊꯥꯔꯛꯑꯦꯕ꯫ ꯑꯗ ꯃꯥ ꯍꯥꯏꯅ, "ꯑꯁ, ꯑꯩꯅ ꯀ꯭ꯂꯣꯖꯦꯠ ꯃꯅꯨꯡꯁꯤꯗ ꯑꯩꯈꯣꯏꯒꯤ ꯀꯩꯅꯣꯒꯨꯝꯕ, ꯎꯄꯨꯒꯤ ꯃꯃꯥꯏꯒꯨꯝꯕꯗ ꯑꯩꯅ ꯑꯩꯈꯣꯏꯒꯤ ꯅꯠꯇ꯭ꯔꯒꯅ ꯀꯩꯅꯣꯝꯗ ꯕꯣꯛꯁꯀꯨꯝꯕ ꯑꯃꯗ ꯊꯣꯝꯖꯤꯟꯕ ꯑꯣꯏꯔꯝꯒꯅꯤꯅ", ꯍꯥꯏꯗꯤ ꯌꯥꯝꯅ ꯔꯦꯁꯅꯦꯜ ꯑꯣꯏꯕ ꯃꯤꯅꯤꯅ ꯃꯥꯅ ꯑꯗꯨꯃꯥꯏꯅ ꯈꯜꯂꯒ ꯃꯥꯁꯦ ꯊꯣꯡ ꯍꯥꯡꯗꯣꯛꯑꯦ꯫ ꯑꯗꯨꯒ, "ꯀꯩꯁꯨ ꯇꯧꯗꯦ, ꯀꯩꯗꯧꯔꯒꯦ ꯅꯪ ꯎꯄꯨ ꯃꯅꯨꯡꯁꯤꯗ?" ꯍꯥꯏꯅ ꯍꯥꯏꯔꯦ꯫ ꯃꯥꯁꯦ ꯃꯅꯥꯎꯅꯨꯄꯥꯁꯤꯅ ꯑꯗꯨꯃꯥꯏꯅ, "ꯀꯩꯁꯨ ꯇꯧꯗꯦ, ꯅꯪ ꯀꯩꯝ ꯇꯧꯗꯦ" ꯃꯥ ꯍꯥꯏꯕꯗꯒꯤ ꯕꯤꯜꯁꯤꯅ ꯈꯜꯂꯦ, "ꯑꯁ, ꯑꯩꯅ ꯅꯉꯣꯟꯗ ꯋꯥꯔꯤꯁꯦ ꯀꯟꯚꯦ ꯇꯧꯕꯗ ꯐꯖꯅ ꯇꯧꯕꯤꯗ꯭ꯔꯕ꯭ꯔꯥ? ꯅꯠꯇ꯭ꯔꯒ ꯑꯩꯁꯦ ꯀꯣꯛ ꯉꯥꯎꯔꯦ, ꯑꯩꯁꯦ ꯀꯣꯛ ꯆꯥꯛꯄ ꯍꯧꯔꯛꯏ ꯖꯥꯠꯂꯥ? ꯀꯩꯗꯧꯔꯕꯅꯣ?" ꯃꯥꯁꯦ ꯏꯀꯥꯏ ꯏꯀꯥꯏ, "ꯐꯔꯦ, ꯀꯩꯝ ꯇꯧꯗ꯭ꯔꯗꯤꯅ" ꯍꯥꯏꯔꯒ ꯃꯥꯁꯦ ꯀꯩꯅꯣ ꯇꯧꯍꯟꯈ꯭ꯔꯦ꯫ ꯅꯨꯄꯥꯁꯦ, "ꯑꯩ ꯆꯠꯂꯒꯦꯅ" ꯆꯠꯂꯒ ꯃꯥꯁꯦ ꯃꯥꯏ ꯆꯠꯈ꯭ꯔꯦ꯫ ꯑꯗꯩ ꯃꯥꯁꯦ ꯃꯊꯟꯇ ꯂꯩꯍꯧꯕ ꯃꯇꯝꯁꯤꯗ ꯉꯁꯥꯏꯒꯤ ꯃꯥꯒꯤ, ꯀꯔꯤ, ꯃꯥꯅ ꯇꯨꯝꯒꯦꯅ ꯐꯃꯨꯡ ꯆꯪꯕꯁꯦ ꯃꯥꯒꯤ ꯐꯃꯨꯡꯁꯤꯒꯤ ꯃꯈꯥꯁꯤꯗꯩꯗ ꯑꯩꯈꯣꯏꯒꯤ ꯀꯩꯅꯣꯝꯃ ꯂꯦꯡꯕ ꯃꯈꯣꯟ, ꯃꯥꯒꯤ ꯀꯥꯡꯒ ꯃꯈꯥꯁꯤꯗ ꯀꯩꯅꯣꯝꯃ ꯂꯦꯡꯕ ꯃꯈꯣꯟ ꯑꯃ ꯇꯥꯔꯦꯕ꯫ ꯑꯗꯒꯤ ꯃꯥꯁꯦ ꯄꯨꯛ ꯍꯧꯒꯠꯂꯒ ꯃꯥꯅ ꯃꯈꯣꯡꯁꯦ ꯍꯥꯏꯅ ꯊꯕꯥꯛꯇ ꯍꯥꯏꯅ ꯀꯤꯁꯠꯂ ꯃꯥꯁꯦ ꯀꯤꯕ ꯈꯛꯀ ꯍꯧꯔꯛꯑꯦꯀꯣ꯫ ꯃꯥꯁꯦ ꯌꯥꯝꯅ ꯄ꯭ꯔꯦꯛꯇꯤꯀꯦꯜ ꯑꯣꯏꯕ ꯃꯤꯁꯦ꯫ ꯍꯥꯏꯅ ꯀꯨꯝꯃꯨꯂ ꯂꯩꯔꯀꯥꯟꯁꯤꯗ ꯃꯥꯅ ꯉꯁꯥꯏꯒꯤ ꯀꯩꯅꯣꯁꯦ, ꯑꯩꯈꯣꯏꯒꯤ ꯐꯩꯖꯨꯞꯁꯦ ꯍꯥꯏꯅ ꯆꯤꯡꯈꯠꯂꯒ ꯍꯥꯏꯐꯦꯠꯇꯪ ꯃꯃꯥꯏꯗꯤ ꯍꯥꯏꯅ ꯂꯩꯊꯣꯛꯑꯒ ꯃꯥꯁꯦ ꯀꯩꯅꯣ ꯇꯧꯔꯤꯗꯣ, ꯃꯈꯣꯡ ꯃꯈꯥꯗ ꯃꯈꯣꯟ ꯇꯧꯔꯁꯤ ꯌꯦꯡꯉꯤꯉꯩꯁꯤꯗ ꯐꯃꯨꯡꯁꯤꯒꯤ ꯃꯊꯛꯁꯤꯗꯒꯤ ꯃꯈꯨꯠ ꯑꯃ ꯁꯨꯃꯥꯏꯅ ꯍꯥꯏꯅ ꯇꯧꯔꯒ ꯊꯤꯡꯒꯠꯂꯛꯑꯒ ꯃꯥꯏ ꯃꯈꯣꯡꯁꯦ ꯄꯥꯏꯒꯦ ꯇꯧꯕꯖꯥꯠꯅꯤ꯫ ꯃꯥꯁꯤꯅ ꯍꯦꯛꯇ ꯐꯃꯨꯡꯗꯒꯤ ꯆꯣꯡꯊꯣꯛꯑꯒ ꯃꯥꯁꯦ ꯑꯗꯨ ꯎꯔꯨꯕꯗꯒꯤ ꯆꯣꯡꯊꯣꯛꯑꯒ ꯃꯥꯁꯦ ꯐꯂꯥꯡꯁꯤꯗ ꯅꯞꯄꯕ꯫ ꯅꯞꯄꯒ ꯃꯥꯅ ꯐꯂꯥꯡꯁꯤꯗ ꯅꯞꯄꯒ ꯃꯥꯁꯤꯅ ꯀꯩꯅꯣ ꯇꯧꯔꯤꯉꯩ ꯃꯥꯁꯦ ꯀꯤꯔꯒ ꯌꯦꯡꯉꯤꯁꯦ꯫ ꯃꯥꯒꯤ ꯌꯨꯝꯒꯤ ꯃꯩ ꯅꯨꯡꯒꯁꯦ ꯑꯩꯈꯣꯏꯒꯤ ꯁꯤꯅꯦꯃꯥꯗꯒ ꯌꯥꯎꯕ ꯑꯩꯈꯣꯏꯒꯤ ꯐ꯭ꯂꯤꯞ ꯇꯧꯔꯒ ꯄꯤꯗ꯭ꯔꯤꯛ ꯄꯤꯗ꯭ꯔꯤꯛ ꯃꯩꯒꯁꯦ ꯑꯃꯨꯛ ꯊꯥꯟ ꯑꯃꯨꯛ ꯉꯥꯟ ꯇꯧꯕꯗꯒꯤ ꯃꯥꯁꯦ ꯃꯀꯣꯛ ꯉꯥꯎꯔꯦ꯫ ꯃꯥꯁꯦ ꯃꯥꯒꯤ ꯔꯨꯝꯁꯤꯗꯒꯤ ꯆꯦꯟꯊꯣꯛꯑꯦ꯫ ꯆꯦꯟꯊꯣꯛꯑꯒ ꯃꯥꯁꯦ ꯃꯈꯥ ꯃꯥꯒꯤ ꯀꯩꯅꯣ, ꯇꯤꯚꯤ ꯔꯨꯝꯁꯤꯗ ꯃꯥꯁꯦ ꯐꯝꯃꯦ꯫ ꯃꯥꯁꯦ ꯃꯩ ꯂꯣꯏ ꯊꯥꯜꯂꯒ ꯃꯥ ꯇꯤꯚꯤ ꯔꯨꯝꯁꯤꯗ ꯃꯥꯁꯦ ꯂꯩꯔꯦ꯫ ꯂꯩꯔꯒ ꯃꯥꯁꯦ, ꯃꯥ ꯍꯥꯏ, "ꯑꯩ ꯉꯁꯤꯗꯤ ꯁꯨꯡꯇꯨꯝ ꯇꯨꯝꯃꯔꯣꯏ, ꯑꯩ ꯀꯔꯤꯅꯣ ꯌꯦꯡꯉꯅꯤꯅ" ꯃꯥꯅ ꯉꯁꯥꯏꯒꯤ ꯃꯥꯁꯦ ꯆꯥꯒ ꯀꯣꯐꯤꯒ ꯂꯣꯟꯗꯅ ꯊꯛꯇꯅ ꯃꯥꯁꯦ ꯅꯨꯃꯤꯠꯁꯤꯃ ꯇꯨꯝꯗ꯭ꯔꯦ꯫ ꯇꯨꯝꯗ꯭ꯔꯒ ꯅꯣꯡꯉꯥꯜꯂꯀꯥꯟꯁꯤꯗ ꯃꯥꯁꯦ ꯀꯅꯥꯅꯣꯝꯗꯗꯤ ꯀꯟꯚꯦ ꯇꯧꯅꯤꯡꯉꯤ꯫ ꯀꯩꯒꯤꯅꯣꯗ ꯃꯥ, ꯍꯥꯏꯗꯤ, ꯃꯥꯅ ꯉꯥꯡꯗꯣꯏꯕ ꯋꯥꯁꯦ ꯃꯤ ꯑꯇꯣꯞꯄꯗ ꯍꯦꯛ ꯍꯥꯏꯔꯨꯔꯗꯤ ꯃꯤꯅ ꯃꯥꯁꯦ ꯑꯉꯥꯎꯕ ꯑꯣꯜꯂꯦ ꯈꯣꯠꯂꯦ ꯍꯥꯏꯕꯤꯔꯒꯗ꯭ꯔꯥ ꯈꯣꯠꯂꯦ, ꯃꯥꯁꯦ ꯑꯗꯨ ꯏꯀꯥꯏꯕꯒꯤ ꯑꯅꯝꯕ ꯃꯥꯁꯦ ꯑꯗꯨꯃꯥꯏꯅ ꯇꯧꯔꯦ꯫ ꯃꯥꯅ ꯃꯅꯥꯎꯅꯨꯄꯥꯗ ꯍꯥꯏꯔꯁꯨ ꯃꯅꯥꯎꯅꯨꯄꯥꯗꯨꯅ ꯀꯔꯤꯝꯐꯥꯎ ꯇꯧꯗꯦꯅ ꯍꯥꯏꯔꯝꯃꯕꯅꯤꯅ ꯃꯥꯁꯦ ꯃꯥꯒꯤ ꯕꯦꯁ ꯐ꯭ꯔꯦꯟ ꯃꯥꯏꯀꯦꯜ ꯀꯧꯕ ꯑꯃ ꯂꯩ꯫ ꯅꯨꯄꯥꯁꯦ ꯄꯣꯗꯀꯥꯁꯀ ꯇꯧꯕ ꯅꯨꯄꯥꯅꯦꯕ, ꯍꯥꯏꯗꯤ ꯑꯩꯈꯣꯏꯒꯤ ꯏꯀ꯭ꯋꯤꯞꯃꯦꯟꯁꯀ ꯂꯩꯗꯅ ꯈꯣꯠꯇꯅ ꯂꯩꯕ ꯈꯣꯠꯄ꯫ ꯑꯗ ꯃꯥꯅ, ꯃꯥꯁꯦ ꯃꯥꯒꯤ ꯑꯣꯐꯤꯁꯁꯦ ꯍꯜꯂꯛꯑꯒ ꯃꯥꯁꯦ ꯃꯌꯨꯝꯁꯦ ꯇꯂꯤ ꯇꯂꯤ ꯆꯪꯉꯒ ꯃꯥꯅ ꯃꯌꯨꯝꯁꯦ ꯃꯥꯅ ꯐꯣꯟ ꯇꯧꯔꯦ ꯃꯥꯏ ꯃꯃꯥꯟꯅꯕꯁꯤꯗ꯫ ꯐꯣꯟ ꯇꯧꯔꯒ ꯋꯥꯔꯤ ꯁꯥꯟꯅꯔꯀꯥꯟꯁꯤꯗ, "ꯍꯦ, ꯃꯥꯏꯀꯦꯜ, ꯀꯃꯥꯏꯅ ꯇꯧꯔꯤ ꯈꯣꯠꯂꯤ?" ꯃꯥꯁꯦ, "ꯑꯦ, ꯅꯪ ꯀꯨꯏꯔ ꯃꯇꯨꯡꯗ ꯐꯣꯟ ꯇꯧꯔꯛꯏ, ꯀꯩꯗꯧꯔꯤ ꯈꯣꯠꯂꯤ?" ꯀꯥꯏ ꯃꯥꯅ ꯑꯗꯨꯃꯥꯏꯅ ꯇꯧꯔꯤ ꯈꯣꯠꯂꯤ꯫ ꯑꯗꯣ ꯑꯩꯁꯦ ꯈꯪꯗꯦ, ꯑꯩ ꯑꯥꯔꯂꯤꯡꯇꯟꯗ ꯍꯣꯡꯉꯦ, ꯂꯩꯔꯦ ꯍꯧꯖꯤꯛ꯫ ꯑꯗꯣ ꯑꯩꯒꯤ ꯌꯨꯝꯁꯤꯗ ꯀꯩꯅꯣꯝꯃ ꯁ꯭ꯇ꯭ꯔꯦꯟꯖ, ꯀꯩꯅꯣꯝꯃ ꯁꯝꯊꯤꯡ, ꯀꯩꯅꯣꯝꯃ ꯊꯣꯛꯑꯦ꯫ ꯀꯔꯤ ꯍꯥꯏꯗꯣꯏꯅꯣ ꯈꯪꯗꯦ, ꯋꯤꯌꯔꯗ ꯑꯣꯏꯕ, ꯍꯥꯏꯗꯤ ꯇꯧꯋꯦ ꯍꯥꯏꯕ ꯀꯥꯟꯗ ꯃꯃꯥꯟꯅꯕꯁꯤꯅ, "ꯀꯩꯗꯧꯒꯦ ꯍꯥꯏꯁꯦ? ꯀꯩꯗꯧꯔꯒꯦ? ꯀꯩꯀꯩ ꯇꯥꯒꯦ ꯍꯥꯏꯁꯦ?" ꯍꯥꯏꯔꯤꯉꯩꯁꯤꯗ ꯉꯁꯥꯏꯒꯤ ꯁ꯭ꯇꯦꯇꯤꯛꯀꯤ ꯇꯤ ꯍꯥꯏꯔꯒ ꯉꯁꯥꯏꯒꯤ ꯗꯤꯃꯣꯅꯤꯛ ꯑꯣꯏꯕꯒꯤ ꯚꯣꯏꯁꯁꯦ ꯑꯣ ꯇꯧꯕꯁꯤ ꯇꯧꯔꯛꯑꯕ꯫ ꯇꯧꯔꯛꯄꯗꯒꯤꯗꯤ "ꯍꯜꯂꯣ, ꯍꯜꯂꯣ"ꯅ ꯑꯅꯤꯁꯦ ꯂꯥꯎꯅꯕꯁꯦ ꯇꯧꯕꯗꯒꯤ ꯉꯁꯥꯏ ꯃꯃꯥꯟꯅꯕꯁꯤꯅ, ꯃꯥꯗꯤ ꯃꯥꯒꯤꯗꯤ ꯃꯥꯏꯀ꯭ꯔꯣꯐꯣꯟꯒ ꯀꯩꯀꯩ ꯔꯦꯀꯣꯔꯗꯤꯡ, ꯃꯥꯗꯤ ꯄꯣꯗꯀꯥꯁ ꯇꯧꯕꯒꯤ ꯂꯩꯕꯗ ꯃꯥꯅ ꯉꯁꯥꯏꯒꯤ ꯀꯩꯅꯣꯁꯦ ꯔꯦꯀꯣꯔꯗ ꯇꯧꯁꯜꯂꯦ꯫ ꯃꯥꯅ ꯐꯠ ꯂꯥꯎꯅ ꯔꯦꯀꯣꯔꯗ ꯇꯧꯔꯒ ꯃꯤꯅꯤꯠ 1 ꯐꯥꯎꯁꯦ ꯔꯦꯀꯣꯔꯗ ꯇꯧꯋꯦꯕ꯫ ꯔꯦꯀꯣꯔꯠ ꯇꯧꯕꯁꯤꯗ ꯕꯤꯜꯒꯤ ꯁꯥꯏꯠꯁꯤꯗꯅ ꯇꯥꯕꯗꯒꯤ ꯕꯤꯜꯁꯤꯅ ꯍꯥꯏꯁꯦ, "ꯐꯣꯟꯗꯣ ꯊꯝꯃꯣ", ꯃꯥꯅ "ꯐꯣꯟꯗꯣ ꯊꯝꯃꯣ, ꯇꯥꯔꯨꯔꯅꯨ ꯁꯤ ꯐꯣꯟꯁꯦ, ꯐꯣꯟꯁꯦ ꯊꯝꯃꯣ, ꯐꯣꯟꯗꯣ ꯊꯝꯃꯣꯅ" ꯃꯥꯅ ꯂꯥꯎꯕꯁꯦ ꯃꯥꯏꯀꯦꯜꯁꯤꯅ ꯇꯥꯗ꯭ꯔꯦꯕ꯫ ꯃꯥꯏꯀꯦꯜꯁꯤꯗꯤ ꯉꯁꯥꯏꯒꯤ ꯗꯤꯃꯣꯅꯤꯛ ꯑꯣꯏꯕ ꯚꯣꯏꯁ, ꯑꯩꯈꯣꯏꯒꯤ ꯉꯁꯥꯏꯒꯤ ꯁ꯭ꯇꯦꯇꯤꯛꯁꯤꯒꯤ ꯖ꯭ꯖ, ꯑꯩꯈꯣꯏꯒꯤ ꯉꯁꯥꯏꯒꯤ ꯇꯧꯕ ꯑꯗꯨꯒꯤꯗꯣ ꯇꯥꯔꯒ ꯂꯩꯔꯦ꯫ ꯃꯥꯅ ꯔꯦꯀꯣꯔꯠ ꯇꯧꯔꯀꯥꯟꯁꯤꯗ ꯃꯤꯅꯤꯠ 1 ꯂꯩꯔꯀꯥꯟꯁꯤꯗ ꯇꯨꯃꯤꯟ ꯂꯩꯈ꯭ꯔꯦ ꯍꯧꯖꯤꯛꯀꯤ ꯀꯩꯅꯣꯁꯦ꯫ ꯂꯩꯈ꯭ꯔꯀꯥꯟꯁꯤꯗ ꯃꯥꯅ "ꯍꯜꯂꯣ, ꯍꯜꯂꯣ" ꯍꯥꯏꯔꯀꯥꯟꯗ, "ꯌꯥ, ꯌꯥ, ꯑꯩ ꯁꯤ ꯂꯩ, ꯑꯩ ꯁꯤ ꯂꯩ", ꯃꯥꯅ, ꯃꯥꯏꯀꯦꯜꯅ, "ꯕꯤꯜ, ꯅꯪ ꯍꯧꯖꯤꯛꯀꯤꯗꯣ ꯇꯥꯕ꯭ꯔꯥ?" ꯍꯥꯏ꯫ ꯕꯤꯜ, "ꯇꯥꯏ, ꯑꯩꯅ ꯅꯉꯣꯟꯗ ꯊꯝꯃꯣ, ꯊꯝꯃꯣꯅ ꯂꯥꯎꯋꯦ, ꯅꯪ ꯇꯥꯗꯦ" ꯍꯥꯏ꯫ "ꯉꯥꯏꯈꯣ, ꯅꯪ, ꯑꯩꯅꯅꯦ ꯔꯦꯀꯣꯔꯗꯤꯡ ꯇꯧꯋꯦ, ꯀꯔꯤꯅꯣ, ꯀꯩꯅꯣꯝꯇ ꯇꯥꯁꯤ ꯉꯥꯏꯈꯣ" ꯍꯥꯏꯔꯀꯥꯟꯗ ꯃꯥꯅ ꯔꯦꯀꯣꯔꯗꯤꯡꯁꯦ ꯊꯥꯗꯣꯛꯑꯀꯥꯟꯁꯤꯗ ꯀꯔꯤꯝꯐꯥꯎ ꯔꯦꯀꯣꯔꯠ ꯇꯧꯔꯝꯗ꯭ꯔꯦꯕ꯫ ꯍꯧꯖꯤꯛꯀꯤ ꯃꯣꯏ ꯑꯅꯤ ꯃꯔꯛꯁꯤꯗ ꯉꯁꯥꯏ ꯃꯤꯅꯤꯠ 1ꯒ ꯃꯈꯥꯏꯃꯨꯛ ꯍꯧꯖꯤꯛꯀꯤ ꯁꯥꯎꯟ ꯊꯣꯛꯏꯁꯦ ꯀꯔꯤꯝꯐꯥꯎ ꯔꯦꯀꯣꯔꯠ ꯇꯧꯔꯝꯗ꯭ꯔꯦ꯫ ꯖꯁ ꯁꯣꯝ ꯅꯥꯀꯟꯗ ꯕꯤꯜꯅ "ꯐꯣꯟꯗꯣ ꯊꯝꯃꯣ, ꯁꯤꯒꯤ ꯃꯈꯣꯟꯁꯦ ꯇꯥꯔꯨꯅꯨ, ꯐꯣꯟꯁꯦ ꯊꯝꯃꯣ, ꯁꯤ ꯃꯈꯣꯟꯁꯦ ꯇꯥꯔꯨꯅꯨꯅ" ꯃꯥ 30 ꯁꯦꯀꯦꯟꯁ ꯐꯥꯎ ꯂꯥꯎꯕꯁꯦ ꯑꯗꯨ ꯈꯤꯇꯪꯈꯛ ꯌꯥꯎꯔꯝꯃꯦ꯫ ꯌꯥꯎꯕꯗꯒꯤꯗꯤ ꯃꯃꯥꯟꯅꯕꯁꯤꯅ ꯍꯥꯏꯔꯦ, "ꯅꯪꯒꯤ ꯌꯨꯝꯗꯣ", ꯃꯥꯅ, "ꯅꯪꯒꯤꯁꯦ ꯌꯥꯝ ꯊꯤꯅ ꯀꯩꯅꯣꯝ ꯑꯣꯏꯔꯦ, ꯅꯪ ꯑꯗꯨꯗ ꯂꯩꯔꯨꯅꯨ, ꯅꯪ ꯀꯥꯏꯗꯅꯣ ꯃꯇꯝ ꯈꯔ ꯂꯩꯒꯦ ꯂꯩꯔꯣ ꯕꯤꯜ, ꯑꯗꯨꯒ ꯅꯪꯒꯤ ꯀꯅꯥ ꯈꯪꯗꯦ ꯁꯥ ꯉꯥ ꯅꯠꯇ꯭ꯔꯒ ꯑꯩꯈꯣꯏꯒꯤ ꯍꯥꯏꯗꯤ ꯌꯥꯝꯅ ꯑꯩꯒꯤ ꯌꯥꯝꯅ ꯁꯦꯀ꯭ꯌꯣꯔ ꯑꯣꯏꯕ ꯑꯩꯒꯤ ꯀꯩꯅꯣꯁꯤꯗ, ꯍꯥꯏꯗꯤ ꯌꯥꯝꯅ ꯍꯥꯏ ꯐꯥꯏ ꯑꯣꯏꯕ ꯔꯦꯀꯣꯔꯗꯤꯡꯒꯤ ꯁꯤꯁꯇꯦꯝꯁꯤꯗꯕꯨ ꯍꯧꯖꯤꯛꯀꯤ ꯑꯩꯅ ꯅꯪꯅ ꯁꯦꯡ ꯁꯦꯡꯅ ꯇꯥꯔꯤꯕ ꯄꯣꯠꯁꯦ ꯔꯦꯀꯣꯔꯠ ꯇꯧꯕ ꯁꯦ ꯑꯃꯠꯇ ꯇꯧꯔꯝꯗꯕ ꯍꯥꯏꯕꯁꯦ, something is going on. ꯑꯗꯨꯅ ꯅꯪ ꯌꯨꯝꯗꯨꯗ ꯅꯪ ꯂꯩꯔꯨꯔꯅꯨ" ꯍꯥꯏꯕꯗ ꯕꯤꯜꯅ, "ꯑꯩ ꯌꯨꯝꯁꯤꯗꯗꯤ ꯑꯩ", ꯃꯥ ꯍꯥꯏꯁꯦ, "ꯑꯩꯒꯤ ꯌꯨꯝꯅꯤ, ꯑꯩꯅ ꯑꯁꯨꯃꯥꯏꯅ ꯇꯧꯋꯦ ꯍꯥꯏꯗꯅ ꯑꯩꯅ ꯆꯦꯟꯈ꯭ꯔꯒ ꯀꯃꯥꯏꯅ ꯇꯧꯗꯣꯏꯅꯣ? ꯑꯗꯨꯅ I should", ꯃꯥ ꯍꯥꯏꯗꯣꯏꯁꯦ, "I should fight, I should fight and I should see ꯀꯩꯗꯧꯔꯤꯅꯣ ꯍꯥꯏꯗꯣ ꯑꯩ ꯌꯦꯡꯒꯅꯤ" ꯁꯤꯅꯤ ꯃꯥꯅ꯫ ꯑꯗꯨꯃꯥꯏꯅ ꯌꯦꯡꯒꯅꯤ ꯇꯧꯔꯦ꯫ ꯑꯗꯒꯤ ꯃꯥꯁꯦ ꯑꯗꯨꯒꯤ ꯅꯨꯡꯗꯥꯡꯗꯨꯃꯁꯨ ꯃꯥ ꯇꯨꯝꯗ꯭ꯔꯦ꯫ ꯃꯥ ꯑꯗꯨꯝ ꯇꯨꯝꯗꯕꯤꯗ ꯈꯥꯡꯉꯦ꯫ ꯃꯥꯗꯣ ꯃꯁꯥꯗ ꯇꯨꯝꯗꯕꯗꯒꯤ ꯃꯥꯁꯦ ꯃꯁꯥꯗ ꯁꯣꯛꯄ ꯍꯧꯔꯛꯇꯣꯔꯦ꯫ ꯃꯥꯅ, "ꯑꯩ ꯁꯨꯃꯥꯏ ꯁꯨꯝ ꯇꯨꯝꯗꯗꯤ ꯑꯁꯤꯒꯤ ꯁ꯭ꯇ꯭ꯔꯦꯟꯖ ꯊꯤꯡ ꯇꯧꯔꯤꯁꯤꯗ ꯑꯩ ꯀꯣꯛꯁꯨ ꯑꯃꯨꯛ ꯆꯥꯛꯄ ꯍꯧꯔꯛꯑꯅꯤ" ꯁꯤꯅꯤ ꯃꯥꯅ꯫ "ꯑꯗꯨꯗꯨꯅ ꯑꯩ ꯏꯅꯥꯎꯄꯥꯒ ꯃꯥꯒꯤ ꯅꯨꯄꯤ ꯁꯤꯟꯗꯤ ꯀꯧꯋꯦ, ꯑꯅꯤꯁꯦ ꯑꯩ ꯗꯤꯅꯔꯗ ꯀꯧꯔꯒ ꯃꯣꯏꯗ ꯉꯁꯤ ꯃꯣꯏꯗ ꯇꯧꯕ꯭ꯔꯥ ꯌꯦꯡꯒꯦꯅ" ꯃꯥꯅ ꯃꯥꯏ ꯃꯅꯥꯎꯅꯨꯄꯥꯁꯦ ꯃꯥꯅ ꯗꯤꯅꯔ ꯏꯟꯚꯥꯏꯠ ꯇꯧꯔꯦ, "ꯗꯤꯅꯔ ꯆꯥꯔꯁꯤ ꯂꯥꯛꯑꯣ ꯉꯁꯤꯗꯤꯅ"꯫ ꯑꯗ ꯃꯥꯒꯤ ꯃꯅꯥꯎꯅꯨꯄꯥ ꯕꯣꯕꯁꯤꯅꯦ, ꯑꯗꯒꯤꯗꯤ ꯍꯧꯖꯤꯛꯀꯤ ꯁꯤꯟꯗꯤꯁꯦ ꯃꯣꯏ ꯂꯥꯛꯑꯒ ꯐꯝꯃꯦ꯫ ꯐꯝꯃꯒ ꯃꯣꯏ ꯑꯁꯤꯅ ꯃꯥ ꯍꯥꯏꯁꯦ, "ꯑꯩꯒꯤ ꯌꯨꯝꯁꯤꯗ ꯂꯥꯛꯑꯣ", ꯐꯝꯃꯦ꯫ ꯐꯝꯃꯒ ꯃꯥꯒꯤ ꯌꯨꯖꯨꯋꯦꯜ, ꯉꯁꯥꯏꯒꯤ ꯕꯤꯜꯅ ꯌꯨꯖꯨꯋꯦꯂꯤ ꯃꯥꯒꯤ ꯃꯥꯒꯤ ꯃꯐꯝꯗ ꯐꯝꯕꯗꯣ, ꯐꯝꯃꯒ ꯃꯥꯁꯤꯅ ꯁꯨꯃꯥꯏꯅ ꯃꯣꯏꯁꯦ ꯆꯥꯛ ꯆꯥꯔꯤꯉꯩꯁꯤꯗ ꯃꯥꯁꯦ ꯐꯨꯛ ꯍꯧꯒꯠꯂꯒ ꯒꯨꯗꯨꯡ ꯆꯦꯜꯂꯒ ꯃꯣꯏꯒꯤ ꯍꯣꯜꯋꯦ ꯑꯗꯥꯏꯗ ꯑꯃꯨꯛ ꯂꯦꯞꯈ꯭ꯔꯦꯕ꯫ ꯑꯗ ꯃꯥꯅ ꯃꯣꯏ ꯑꯅꯤ ꯍꯧꯒꯠꯂꯒ, "ꯕꯤꯜ, ꯀꯩꯗꯧꯔꯒꯦ?" ꯁꯤꯅꯤ꯫ "ꯍꯧꯖꯤꯛ ꯀꯩꯅꯣꯝꯃ ꯆꯦꯟꯈꯤꯗꯨ ꯎꯍꯧꯕ꯭ꯔꯥ?" ꯁꯤꯅꯦꯕ꯫ ꯃꯥꯅ, ꯃꯣꯏꯁꯦ ꯁꯔꯄ꯭ꯔꯥꯏꯖꯤꯡꯂꯤ ꯑꯩꯈꯣꯏꯗꯤ ꯎꯍꯧꯗꯦ ꯁꯤꯅꯤ꯫ "ꯑꯩꯒꯤ ꯃꯤꯠ ꯅꯥꯀꯟꯗꯒꯤ ꯑꯩ ꯀꯩꯅꯣꯝꯃ ꯄꯨꯗꯨꯡ ꯄꯨꯗꯨꯡ ꯆꯦꯟꯈꯤ" ꯁꯤꯅꯤ꯫ ꯑꯗꯒꯤ ꯃꯅꯥꯎꯄꯥꯁꯤꯅ, "ꯅꯪ ꯅꯍꯥꯟꯁꯨ ꯑꯗꯨꯃꯥꯏꯅ ꯍꯥꯏ ꯈꯣꯠꯂꯤ, ꯀꯩꯗꯧꯔꯒꯦ ꯈꯣꯠꯂꯒꯦ?" ꯑꯩꯅ, ꯃꯥꯅ, "ꯕꯤꯜ, ꯅꯪ ꯑꯩ ꯐꯝꯐꯝꯁꯦ ꯑꯃꯨꯛ ꯐꯝꯃꯣ, ꯑꯗꯨꯒ ꯅꯪ ꯑꯇꯣꯞꯄ ꯀꯩꯝ ꯌꯦꯡꯗꯕꯤꯗ ꯅꯪ ꯇꯤꯚꯤꯗ ꯌꯦꯡꯉꯒ ꯑꯩꯅ ꯂꯩꯕ ꯉꯁꯥꯏꯒꯤ ꯄꯣꯖꯤꯁꯟꯗꯣ ꯑꯗꯨ ꯅꯪ ꯑꯝꯇ ꯂꯩꯌꯨ" ꯁꯤꯅꯤ꯫ ꯕꯤꯜꯁꯦ ꯑꯃꯨꯛ ꯃꯥꯒꯤ ꯉꯁꯥꯏ ꯃꯅꯥꯎꯄꯥ ꯕꯣꯕꯁꯦ ꯐꯝꯃ ꯂꯩꯕꯁꯦ, ꯕꯣꯕꯁꯦ ꯑꯩꯈꯣꯏ ꯉꯥꯛꯇꯪ ꯃꯤꯅꯤꯠ ꯑꯃꯃꯨꯛ ꯂꯩꯔ ꯐꯠ ꯂꯥꯎꯅ ꯌꯦꯡꯊꯣꯔꯛꯑꯦꯕ ꯑꯃꯨꯛ꯫ "ꯑꯦ, ꯑꯩꯁꯨ ꯎꯔꯦ, ꯑꯩꯁꯨ ꯎꯔꯦ" ꯁꯤꯅꯤ ꯈꯪꯕ꯭ꯔꯥ? ꯑꯗꯨꯒ ꯃꯥ, "ꯅꯪꯒꯤꯁꯦ ꯁꯥꯗꯧ ꯅꯠꯇꯦ, ꯃꯈꯣꯡ ꯑꯅꯤ ꯄꯥꯟꯕ ꯀ꯭ꯔꯤꯆꯔꯅꯤ" ꯁꯤꯅꯤ ꯃꯥ ꯍꯥꯏꯁꯦ꯫ "ꯃꯈꯣꯡ ꯑꯅꯤ ꯄꯥꯟꯕ ꯀ꯭ꯔꯤꯆꯔꯅꯤ ꯆꯦꯟꯈ꯭ꯔꯤꯗꯣ, ꯑꯗꯨ ꯀꯩꯅꯣꯝꯇ ꯊꯤꯁꯤ" ꯁꯤꯅꯤ꯫ ꯑꯗꯒꯤꯗꯤ ꯃꯣꯏꯁꯦ ꯊꯤꯔꯦ, ꯊꯤꯕ ꯌꯥꯕ꯫ ꯑꯗꯒꯤ ꯉꯁꯥꯏꯒꯤ ꯃꯥꯏ ꯅꯨꯄꯤꯗ ꯑꯃꯨꯛ ꯍꯥꯏꯔꯦ, "ꯁꯤꯟꯗꯤ, ꯅꯪ ꯑꯃꯨꯛ ꯐꯝꯃꯨ, ꯑꯗꯨꯒ ꯑꯃꯨꯛ ꯌꯦꯡꯉꯣ, ꯅꯪ ꯎꯕ꯭ꯔꯥ ꯌꯦꯡꯉꯣꯅ"꯫ ꯁꯤꯟꯗꯤꯁꯤꯁꯨ ꯈꯔ ꯉꯁꯥꯏ ꯃꯣꯏꯅ ꯍꯥꯏꯕꯅ ꯈꯔꯕꯨꯗꯤ ꯁ꯭ꯀꯦꯞꯇꯤꯀꯦꯜ ꯑꯣꯏꯔꯦ ꯃꯥꯁꯦ꯫ ꯑꯗꯨꯒ ꯃꯥꯁꯨ ꯐꯝꯃꯒ ꯁꯤꯟꯗꯤꯁꯤ ꯌꯦꯡꯕꯁꯤꯗ ꯁꯤꯟꯗꯤꯒꯤ ꯅꯥꯀꯟꯁꯤꯗꯁꯨ ꯃꯥ ꯍꯥꯏꯁꯦ, "ꯍꯧꯖꯤꯛ ꯑꯩꯁꯨ ꯎꯏ" ꯁꯤꯅꯦ ꯃꯥꯁꯦ꯫ ꯎꯕꯗꯒꯤ ꯃꯣꯏꯅ ꯑꯗꯨꯗꯤ ꯎꯔꯗꯤ ꯃꯁꯤ ꯁꯥꯁꯤ ꯇꯨ ꯀ꯭ꯔꯤꯆꯔꯁ, ꯃꯈꯣꯡ ꯑꯅꯤ ꯄꯥꯟꯕ ꯀ꯭ꯔꯤꯆꯔꯅꯤ, ꯃꯈꯣꯡ ꯃꯔꯤꯁꯨ ꯄꯥꯟꯗꯦ, ꯑꯗꯨꯅ ꯅꯪꯒꯤꯁꯦ ꯔꯦꯀꯨꯟ ꯅꯨꯡꯀꯨꯟꯗꯤ ꯀꯩꯝ ꯑꯣꯏꯔꯝꯃꯔꯣꯏ, ꯑꯁꯤ ꯀꯩꯅꯣꯝꯇ ꯌꯦꯡꯁꯦꯅ ꯃꯣꯏꯁꯦ ꯃꯩꯁꯦ ꯂꯣꯏ ꯊꯥꯜꯂ ꯀꯣꯏꯊꯤ ꯊꯤꯔꯦ꯫ ꯊꯤꯔꯀꯥꯟꯁꯤꯗ ꯃꯥꯁꯦ ꯀꯩꯅꯣꯗꯣ ꯃꯥꯁꯦ ꯐꯪꯗ꯭ꯔꯦ꯫ ꯐꯪꯗ꯭ꯔꯀꯥꯟꯁꯤꯗ ꯃꯥꯅ ꯕꯤꯜꯁꯤꯗ ꯃꯥꯅ ꯍꯥꯏꯔꯦ, "ꯑꯩꯁꯨ ꯅꯪꯉꯣꯟꯗ ꯅꯍꯥꯟꯃꯨꯛ, ꯍꯥꯏꯗꯤ ꯅꯪꯅ ꯄꯦꯔꯥꯅꯣꯏꯗ ꯑꯣꯏꯗꯨꯗ ꯑꯩꯅ ꯑꯃꯨꯛ ꯍꯥꯏꯈ꯭ꯔꯗꯤ ꯍꯦꯟꯅ ꯍꯥꯏꯔ ꯇꯧꯕꯅꯤ, ꯅꯪꯒꯤ ꯀ꯭ꯂꯣꯖꯦꯠ ꯃꯅꯨꯡꯗ ꯑꯩ ꯑꯁꯨꯃꯥꯏꯅ ꯊꯦꯡꯅꯩ, ꯕꯠ ꯑꯥꯏ ꯊꯣꯠ ꯑꯗꯨ ꯃꯇꯝꯗ, ꯍꯥꯏꯗꯤ ꯀꯩꯁꯨ ꯅꯠꯇꯦ, ꯑꯩꯅ ꯃꯥꯏꯗꯨ ꯊꯤꯡꯖꯤꯜꯂꯕꯅꯤ, ꯅꯠꯇ꯭ꯔꯒ ꯑꯩ ꯈꯣꯡꯅ ꯁꯨꯁ ꯑꯃ ꯀꯩꯒꯨꯝꯕ ꯀꯥꯎꯔꯨꯕꯅꯦꯅ ꯈꯜꯂꯨꯕꯅꯤ꯫ ꯑꯗꯨꯅ ꯕꯤꯜ, ꯅꯪ ꯉꯁꯤ ꯌꯨꯝꯁꯤꯗ ꯂꯩꯔꯅꯨ, ꯅꯪ ꯑꯩꯈꯣꯏ ꯌꯨꯝꯗ ꯂꯩꯔꯨ ꯂꯥꯛꯑꯣ, ꯑꯗꯨꯗꯨꯒ ꯅꯪ ꯑꯩꯈꯣꯏ ꯌꯨꯝꯗ ꯉꯁꯤ ꯑꯍꯤꯡꯁꯦ ꯂꯦꯛꯑꯣ, ꯑꯗꯨꯒ ꯅꯪ ꯍꯌꯦꯡ ꯅꯣꯡꯉꯥꯜꯂ ꯂꯥꯛꯑꯒ ꯑꯃꯨꯛ ꯌꯦꯡꯁꯦꯅ" ꯍꯥꯏꯔꯀꯥꯟꯁꯤꯗ ꯉꯁꯥꯏꯒꯤ ꯕꯤꯜꯁꯦ ꯑꯦꯠꯂꯤꯁ ꯀꯅꯥꯅꯣꯃ ꯃꯥꯅ ꯎꯔꯤ ꯄꯣꯠꯇꯣ ꯎꯔꯦ ꯍꯥꯏꯕ ꯈꯟꯕꯗ ꯃꯥꯁꯦ ꯈꯔ ꯍꯔꯥꯎꯕꯗꯤ ꯄꯣꯛꯑꯦ꯫ ꯑꯗꯣ ꯃꯥ ꯍꯥꯏꯁꯦ, "ꯑꯩꯒꯤ ꯌꯨꯝꯅꯤ, ꯑꯩ ꯌꯥꯝ ꯍꯔꯥꯎꯏ ꯅꯣꯏꯅ ꯑꯩ ꯂꯩꯁꯤ ꯂꯥꯎꯅ ꯏꯟꯚꯥꯏꯠ ꯇꯧꯕꯗꯣ, ꯑꯗꯣ ꯑꯩ ꯂꯥꯛꯑꯣꯏꯒꯦ, ꯀꯩꯒꯤꯅꯣ ꯍꯥꯏꯕꯗ ꯑꯩꯗꯤ ꯑꯩꯒꯤ ꯌꯨꯝꯅꯤ, ꯋꯥꯠꯑꯦꯚꯔ ꯏꯁ ꯍꯦꯄꯅꯤꯡ, ꯑꯩ ꯐꯤꯒꯔ ꯑꯥꯎꯠ ꯇꯧꯗ ꯌꯥꯗꯦ, and I have to know, ꯀꯔꯤꯅꯣꯗꯣ ꯑꯩ ꯈꯪꯗꯕ ꯌꯥꯗꯦ꯫ ꯑꯗꯨꯗꯨꯅ ꯁꯝꯊꯤꯡ ꯋꯤꯌꯔꯗ ꯑꯣꯏꯔꯤꯁꯦ ꯀꯔꯤꯅꯣ ꯑꯩ ꯈꯪꯗꯕ ꯌꯥꯗꯦ, ꯑꯗꯨꯅ ꯑꯩ ꯂꯥꯛꯑꯔꯣꯏ, ꯑꯩ ꯉꯁꯤ ꯑꯍꯤꯡꯁꯦ ꯂꯩꯔꯒ", ꯃꯥ ꯍꯥꯏꯁꯦ, "ꯑꯗꯨꯃꯥꯏꯅ ꯂꯩꯔꯒ ꯑꯩ ꯀꯩꯅꯣ ꯇꯧꯔꯒꯦꯅ" ꯍꯥꯏꯔꯦ ꯃꯥꯅ, "ꯑꯩ ꯌꯦꯡꯉꯒꯦꯅ"꯫ ꯑꯗꯒꯤ ꯃꯥꯅꯗꯤ ꯍꯥꯏꯔꯦ, "ꯕꯤ ꯀꯦꯌꯔꯐꯨꯜ" ꯑꯅ ꯍꯥꯏꯔꯝꯃꯒ ꯃꯣꯏ ꯑꯅꯤꯁꯦ ꯆꯠꯈ꯭ꯔꯦ꯫ ꯆꯠꯈ꯭ꯔꯀꯥꯟꯁꯤꯗ ꯃꯗꯨꯒꯤ ꯅꯨꯡꯗꯥꯡꯁꯤꯗ ꯍꯦꯛꯇ ꯑꯔꯣꯏꯕꯤꯗ ꯃꯥꯁꯦ ꯍꯦꯛꯇ ꯇꯝꯅꯔꯛꯇꯣꯏꯅꯦꯕ ꯉꯁꯥꯏ ꯍꯧꯖꯤꯛꯀꯤ ꯄꯣꯠꯁꯤꯅ꯫ ꯑꯍꯥꯟꯕꯗ ꯃꯥꯁꯦ ꯐꯝꯃꯤꯉꯩꯁꯤꯗ, ꯉꯁꯥꯏꯒꯤ ꯃꯥꯒꯤ ꯐꯝꯃꯤꯉꯩꯁꯤꯗ ꯑꯩꯈꯣꯏꯒꯤ ꯇ꯭ꯔꯛ ꯑꯆꯧꯕ ꯑꯃꯅ ꯃꯥꯒꯤ ꯃꯌꯨꯝꯒꯤ ꯅꯥꯀꯟꯁꯤꯗ ꯍꯦꯛꯇ ꯕꯣꯝ ꯂꯥꯎ ꯈꯣꯡꯕꯒꯤ ꯃꯈꯣꯟ ꯑꯃ ꯇꯥꯕꯅꯦ ꯃꯥꯁꯦ꯫ ꯇꯥꯕꯁꯤꯗ ꯃꯥꯁꯦ ꯇꯤꯚꯤ ꯌꯦꯡꯉꯝꯕꯗꯒꯤ ꯆꯦꯟꯊꯣꯛꯑꯒ ꯃꯥꯁꯦ ꯌꯦꯡꯉꯀꯥꯟꯁꯤꯗ ꯀꯔꯤꯝ ꯂꯩꯔꯝꯗ꯭ꯔꯦ꯫ ꯃꯥꯒꯤ ꯉꯁꯥꯏꯒꯤ ꯒꯔꯥꯖꯀꯤ ꯔꯣꯝꯗꯅꯦꯕ ꯊꯣꯝꯖꯤꯜꯂꯤꯁꯦ꯫ ꯒꯔꯥꯖ ꯔꯣꯝꯁꯦ ꯀꯩꯝ ꯇꯧꯔꯝꯗ꯭ꯔꯦ꯫ ꯁꯣꯔꯣꯛꯇꯁꯨ ꯃꯥꯅ ꯎ ꯇꯥꯕ꯭ꯔꯥ, ꯎ ꯇꯦꯛꯄ꯭ꯔꯥ ꯈꯣꯠꯄ꯭ꯔꯥ ꯀꯥꯏꯅ ꯌꯦꯡꯕꯁꯦ ꯀꯩꯝ ꯇꯧꯗ꯭ꯔꯦ꯫ ꯀꯩꯁꯨ ꯇꯧꯗꯦ, ꯑꯦꯕ꯭ꯔꯤꯊꯤꯡ ꯋꯥꯁ ꯅꯣꯔꯃꯦꯜ꯫ ꯑꯗꯒꯤ ꯃꯥꯁꯦ ꯈꯤꯇꯪ ꯃꯥꯁꯦ ꯅꯨꯡꯉꯥꯏꯇ꯭ꯔꯦ꯫ ꯃꯥꯁꯦ ꯈꯤꯇꯪ ꯑꯩꯁꯦ ꯀꯔꯤꯅꯣꯅꯦꯅ ꯃꯥꯁꯦ ꯑꯃꯨꯛ ꯌꯨꯝꯁꯤꯗ ꯍꯦꯛ ꯃꯈꯣꯡ ꯊꯥꯡꯖꯟꯕꯒ ꯑꯃꯨꯛ ꯃꯥꯒꯤ ꯗꯥꯏꯅꯤꯡꯒꯤ ꯑꯦꯔꯤꯌꯥꯁꯤꯗ ꯑꯃꯨꯛ ꯕꯣꯝ ꯍꯥꯏꯅ ꯀꯩꯅꯣꯝꯅ ꯑꯩꯈꯣꯏꯒꯤ ꯇ꯭ꯔꯛ ꯑꯆꯧꯕ ꯑꯃ ꯊꯣꯝꯖꯤꯟꯕꯒꯤ ꯑꯃꯨꯛ ꯃꯈꯣꯟ ꯇꯥꯕꯁꯤꯗ ꯃꯥꯁꯦ ꯗꯥꯏꯅꯤꯡ ꯇꯦꯕꯜ, ꯃꯥꯒꯤ ꯗꯥꯏꯅꯤꯡ ꯔꯨꯝꯁꯤꯗ ꯆꯦꯟꯁꯤꯜꯂ ꯌꯦꯡꯕꯁꯤꯗ ꯀꯔꯤꯝꯐꯥꯎ ꯇꯧꯗ꯭ꯔꯦꯕ꯫ ꯇꯧꯗꯕꯗꯒꯤꯗꯤ ꯃꯥꯁꯦ ꯁꯤꯗꯤ ꯀꯩꯅꯣꯝ ꯇꯧꯔꯦꯅ ꯃꯥꯅ ꯏꯟꯇꯔꯅꯦꯠꯁꯤꯗ ꯃꯥꯅ ꯄꯦꯔꯥꯅꯣꯔꯃꯦꯜ ꯑꯩꯈꯣꯏꯒꯤ ꯏꯟꯚꯦꯁꯇꯤꯒꯦꯇꯔꯁꯤꯡꯁꯦ ꯃꯥꯅ ꯊꯤꯒꯠꯂꯦ, ꯃꯥꯒꯤ ꯇꯦꯛꯁꯥꯁ ꯃꯅꯥꯛꯇ ꯂꯩꯕ꯫ ꯑꯗ ꯃꯥꯅ ꯄꯥꯝꯃꯤꯁꯦ ꯑꯩꯈꯣꯏꯒꯤ ꯍꯦꯛꯇ ꯑꯩꯈꯣꯏꯒꯤ ꯏꯟꯚꯦꯁꯇꯤꯒꯦꯠ ꯇꯧ ꯂꯥꯛꯏꯅꯦꯅ ꯑꯩꯈꯣꯏꯒꯤ ꯀꯩꯅꯣꯁꯤ ꯃꯟꯇ꯭ꯔꯒ ꯁꯣꯟꯗꯅ ꯈꯣꯠꯇꯅ ꯇꯧꯕ ꯑꯗꯨꯒꯨꯝꯕ ꯄꯥꯝꯗꯦ꯫ ꯃꯥꯅ ꯄꯥꯝꯃꯤꯁꯤꯅ ꯑꯟꯁꯔ ꯄꯤꯕ ꯄꯦꯔꯥꯅꯣꯔꯃꯦꯜ ꯑꯩꯈꯣꯏꯒꯤ ꯃꯣꯏꯒꯤ ꯏꯟꯚꯦꯁꯇꯤꯒꯦꯇꯔꯒꯨꯝꯕ ꯄꯥꯝꯕꯁꯦ ꯃꯥꯅ ꯀꯣꯏꯊꯤ ꯊꯤꯔꯀꯥꯟꯗ ꯃꯥꯅ ꯐꯪꯗꯣꯏꯅꯦꯕ꯫ ꯐꯪꯕꯁꯦ ꯁꯤ ꯅꯨꯄꯥꯁꯤꯒꯤ ꯃꯃꯤꯡꯁꯦ ꯕ꯭ꯔꯥꯏꯟ ꯍꯣꯜ ꯀꯧꯋꯦ꯫ ꯃꯥꯅ ꯂꯤꯗ ꯇꯧꯕ ꯇꯤꯝ ꯑꯃ ꯃꯥꯁꯦ ꯐꯪꯉꯤ ꯅꯨꯄꯥꯁꯤꯃ꯫ ꯃꯥꯅ ꯅꯨꯡꯗꯥꯡꯗ ꯉꯁꯤ ꯑꯦꯚꯦꯂꯦꯕꯜ ꯑꯣꯏꯕ꯭ꯔꯥ ꯂꯥꯛꯑꯣ ꯑꯩ ꯌꯨꯝꯁꯤꯗ, something is going on and I want answers ꯍꯥꯏꯅ꯫ ꯑꯗꯒꯤ ꯃꯣꯏꯁꯦ ꯂꯥꯛꯑꯦꯅ ꯃꯥꯒꯤ ꯀ꯭ꯔꯨꯒ ꯇꯤꯝꯒ ꯇꯧꯔꯒ ꯂꯥꯛꯑꯦ꯫ ꯂꯥꯛꯑꯀꯥꯟꯁꯤꯗ ꯑꯍꯥꯟꯕꯗ ꯃꯣꯏꯅ ꯍꯥꯏꯁꯦ, ꯃꯣꯏꯁꯦ ꯌꯨꯝꯁꯦ ꯍꯥꯟꯅ ꯑꯩ ꯂꯣꯏꯅ ꯅꯪꯒꯤ ꯌꯨꯝꯒꯤ ꯃꯅꯤꯡ ꯃꯃꯥꯡ ꯑꯗꯒꯤ ꯌꯨꯝ ꯀꯥꯁꯤꯡꯁꯦ ꯍꯥꯟꯅ ꯏꯟꯚꯦꯁꯇꯤꯒꯦꯠ ꯇꯧꯒꯦ꯫ ꯀꯩꯒꯤꯅꯣꯗ ꯑꯗꯨꯃꯥꯏꯅ ꯄꯦꯔꯥꯅꯣꯔꯃꯦꯜ ꯑꯣꯏꯔꯦ ꯈꯣꯠꯂꯦꯅ ꯀꯧꯔꯒ AC ꯌꯥꯗꯕꯒꯨꯝꯕ, ꯑꯗꯒꯤꯗꯤ ꯑꯩꯈꯣꯏꯒꯤ ꯄꯥꯏꯞ ꯂꯤꯛ ꯇꯧꯕꯒꯤ ꯑꯣꯏꯕꯒꯨꯝꯕ, ꯅꯠꯇ꯭ꯔꯒꯅ ꯑꯩꯈꯣꯏꯒꯤ ꯎꯁꯥ ꯑꯃꯅ ꯊꯦꯡꯉꯒ ꯅꯨꯡꯁꯤꯠ ꯁꯤꯠꯄꯗ ꯈꯣꯠꯄꯗ ꯑꯗꯨꯒꯨꯝꯕ ꯃꯈꯣꯟ ꯇꯥꯏ꯫ ꯑꯗꯨꯗꯨꯅ ꯑꯩꯈꯣꯏ ꯍꯥꯟꯅ ꯐꯨꯜꯂꯤ, ꯊꯔꯣꯂꯤ ꯏꯟꯚꯦꯁꯇꯤꯒꯦꯠ ꯍꯥꯟꯅ ꯇꯧꯒꯦꯅ ꯃꯣꯏꯅ ꯐꯨꯜꯂꯤ ꯊꯔꯣꯂꯤ ꯍꯧꯖꯤꯛꯀꯤ ꯅꯨꯄꯥꯁꯤꯅ ꯏꯟꯚꯦꯁꯇꯤꯒꯦꯠ ꯇꯧꯔꯀꯥꯟꯁꯤꯗ, "ꯑꯣ, ꯀꯩꯝꯕꯨ ꯂꯩꯇ꯭ꯔꯦ, your house is normal, ꯑꯗꯣ ꯑꯩ ꯍꯧꯖꯤꯛ ꯇꯧꯔꯁꯦꯅ" ꯍꯥꯏꯔꯀꯥꯟꯁꯤꯗ ꯃꯣꯏꯅ, ꯃꯥ ꯍꯥꯏꯁꯦ, "ꯑꯩꯒꯤ ꯔꯨꯝꯁꯤꯗꯅ ꯍꯦꯟꯅ ꯇꯧꯏ ꯈꯣꯠꯄ ꯁꯤꯒꯤ ꯑꯦꯛꯇꯤꯚꯤꯇꯤꯁꯤꯡꯁꯦꯅ" ꯍꯥꯏꯕꯗꯒꯤ ꯉꯁꯥꯏꯒꯤ ꯕ꯭ꯔꯥꯏꯟꯒꯤ ꯃꯥꯒꯤ ꯉꯁꯥꯏꯒꯤ ꯃꯥꯒꯤ ꯀ꯭ꯔꯨꯁꯤꯡ ꯇꯧꯔꯒ ꯂꯦꯖꯔ ꯕꯤꯝ ꯃꯌꯥꯝ ꯌꯥꯝ ꯊꯝꯃꯦ꯫ ꯍꯥꯏꯗꯤ ꯀꯔꯤꯅꯣꯃ ꯂꯦꯡꯉꯀꯥꯟ, ꯀꯩꯒꯨꯝꯕ ꯂꯦꯡꯕ ꯈꯣꯠꯄ ꯇꯧꯔꯒꯗꯤ ꯂꯦꯖꯔ ꯕꯤꯝꯁꯤꯅ ꯂꯦꯡꯗꯣꯏꯅꯦꯕ꯫ ꯑꯗ ꯃꯣꯏꯅ ꯂꯦꯖꯔ ꯕꯤꯝ ꯃꯌꯥꯝ ꯁꯦꯠꯑꯞ ꯇꯧꯔꯦ꯫ ꯁꯦꯠꯑꯞ ꯇꯧꯔꯒ ꯃꯣꯏꯅ ꯀꯥꯁꯦ ꯃꯈꯥꯗ ꯐꯝ ꯌꯦꯡꯀꯥꯟꯁꯤꯗ ꯀꯔꯤꯝꯐꯥꯎ ꯇꯧꯗ꯭ꯔꯤ꯫ ꯅꯨꯃꯤꯠ ꯐꯅ ꯀꯨꯏꯅ ꯄꯨꯡ 1, 2ꯐꯥꯎꯁꯦ ꯀꯩꯝ ꯇꯧꯗꯕꯗꯒꯤ ꯃꯥ ꯍꯥꯏꯁꯦ, ꯑꯗꯨꯗꯤ ꯃꯣꯏꯅ ꯉꯥꯏꯈꯣ, ꯀꯩꯝ ꯇꯧꯗ꯭ꯔꯕꯅꯤꯅ ꯑꯩ ꯀ꯭ꯔꯨ ꯑꯃ ꯊꯥꯒꯠꯂꯒ ꯅꯪꯒꯤ ꯔꯨꯝꯁꯤꯗ, ꯍꯥꯏꯗꯤ ꯑꯦꯛꯇꯤꯚꯤꯇꯤ ꯍꯥꯏꯗꯤ ꯁꯥꯎꯠ ꯑꯥꯎꯠ ꯇꯧꯍꯟꯒꯦ, ꯋꯥꯔꯤ ꯁꯥꯕ ꯈꯣꯠꯄ ꯇꯧꯍꯟꯒꯦ, ꯑꯗꯨꯒ ꯌꯦꯡꯁꯦꯅ ꯃꯣꯏꯅ ꯀꯦꯃꯦꯔꯥ ꯅꯨꯡꯃꯦꯔꯥ ꯂꯣꯏꯅꯃꯛ ꯊꯝꯃꯤꯅꯤꯀꯣ꯫ ꯑꯗ ꯉꯁꯥꯏꯒꯤ ꯃꯣꯏꯒꯤ ꯀ꯭ꯔꯨ ꯑꯃ ꯆꯠꯂꯒ ꯃꯥꯏ ꯐꯃꯨꯡꯁꯤꯗ ꯂꯩꯔꯒ, "ꯀꯅꯥ ꯂꯩꯒꯦ? ꯀꯅꯥ ꯂꯩꯔꯗꯤ ꯅꯪ ꯁꯣ ꯌꯣꯔꯁꯦꯜꯐ, ꯑꯗꯨ, ꯑꯗꯒꯤꯗꯤ ꯃꯤ ꯂꯩꯕ꯭ꯔꯣ ꯈꯣꯠꯄ꯭ꯔꯣ, ꯑꯗꯨ ꯇꯧꯕ ꯑꯗꯥ ꯇꯧꯕ꯭ꯔꯣꯅ" ꯃꯥꯅ ꯂꯥꯎꯕꯁꯦ, ꯂꯥꯎꯔꯀꯥꯟꯁꯤꯗ ꯕꯤꯝ ꯑꯃ ꯄꯣꯇ꯭ꯔꯣꯛ ꯀꯦꯜꯂꯛꯑꯦꯕ꯫ ꯀꯦꯜꯂꯛꯄꯗ ꯉꯁꯥꯏꯒꯤ ꯀ꯭ꯔꯨꯗꯣ ꯐꯃꯨꯡꯗꯩ ꯄꯥꯏꯊꯣꯔꯛꯑꯦ, ꯃꯥꯏ ꯔꯨꯝꯗꯒꯤ ꯄꯥꯏꯊꯣꯔꯛꯑꯒ ꯃꯥꯅ ꯃꯣꯏꯁꯤꯡꯁꯦ ꯄꯨꯂꯞ ꯄꯨꯂꯞ ꯀꯥꯈꯠꯂꯒ ꯌꯦꯡꯉꯦ, ꯃꯩ ꯊꯥꯜꯂꯦ꯫ ꯃꯩ ꯊꯥꯜꯂꯀꯥꯟꯁꯤꯗ ꯃꯣꯏꯁꯦ ꯀꯔꯤꯝꯕꯨꯗꯤ ꯇꯧꯔꯝꯗꯦ, ꯑꯗꯨꯒ ꯉꯁꯥꯏꯒꯤ ꯕꯤꯝ, ꯃꯣꯏꯒꯤ ꯊꯝꯕꯒꯤ ꯕꯤꯝ ꯑꯃ ꯊꯝꯕꯒꯤ ꯀꯩꯅꯣꯁꯤꯗꯤ ꯀꯦꯜꯂꯒ ꯍꯥꯏꯅ ꯇꯥꯔꯒ ꯂꯩꯔꯝꯕꯗꯒꯤ ꯃꯣꯏꯅ ꯉꯁꯥꯏꯒꯤ ꯀꯩꯅꯣꯁꯤꯗ, ꯍꯧꯖꯤꯛꯀꯤ ꯃꯣꯏꯒꯤ ꯔꯦꯀꯣꯔꯗꯤꯡꯁꯤꯗ ꯌꯦꯡꯉꯀꯥꯟꯁꯤꯗ ꯑꯩꯈꯣꯏꯒꯤ ꯃꯤꯁ꯭ꯠ, ꯑꯩꯈꯣꯏꯗꯤ ꯀꯩ ꯍꯥꯏꯇꯥꯔꯦ, ꯂꯩꯆꯤꯟꯒꯨꯝꯕ ꯑꯃ ꯍꯥꯏꯅ ꯄꯥꯏꯔꯒ ꯔꯨꯝꯗꯨꯗ ꯂꯩꯌꯦꯕ꯫ ꯉꯁꯥꯏꯒꯤ ꯅꯨꯄꯥꯗꯨꯅ "ꯃꯤ ꯂꯩꯕ꯭ꯔꯣ ꯈꯣꯠꯄ꯭ꯔꯣ ꯇꯧꯕ꯭ꯔꯣ" ꯑꯗꯨꯗꯩꯗꯨꯗ ꯃꯅꯥꯛꯇꯨꯗ ꯄꯥꯏꯔ ꯑꯗꯨꯝ ꯂꯩꯌꯦꯕ, ꯈꯪꯕ꯭ꯔꯥ, ꯃꯤꯁ꯭ꯠ ꯑꯃ꯫ ꯑꯗꯨꯒ ꯃꯤꯁ꯭ꯠꯇꯨ ꯆꯪꯉꯒ ꯉꯁꯥꯏꯒꯤ ꯕꯤꯝꯗꯨꯒꯤ ꯃꯅꯥꯛꯇ ꯆꯠꯂꯣꯡ ꯆꯪꯉ ꯕꯤꯝꯗꯣ ꯀꯦꯟꯈꯤꯕꯅꯦꯕ꯫ ꯑꯗ ꯃꯣꯏꯁꯦ ꯀꯃꯥꯏꯅ ꯁꯤꯒꯤ ꯃꯤꯁ꯭ꯠꯁꯤꯕꯨ ꯀꯥꯏꯗꯩ ꯆꯪꯉꯛꯏꯅꯣ, ꯀꯗꯥꯏꯗꯩ ꯇꯧꯔꯛꯏꯖꯥꯠꯅꯣꯅ ꯃꯣꯏꯁꯦ ꯈꯜꯂꯉꯩꯁꯤꯗ ꯑꯩꯅ ꯍꯥꯏ, ꯑꯗꯨꯗꯤ ꯃꯣꯏ ꯉꯁꯥꯏꯒꯤ ꯁꯥꯎꯟꯗꯣ ꯊꯥꯒꯠꯁꯤꯅ ꯁꯥꯎꯟꯁꯦ ꯃꯣꯏꯅ ꯂꯩꯈꯠꯂ ꯌꯦꯡꯀꯥꯟꯁꯤꯗ, ꯉꯁꯥꯏꯒꯤ ꯃꯈꯣꯟꯗꯨꯅ ꯍꯥꯏꯁꯦ, "Go back, he is coming" ꯍꯥꯏꯅ ꯍꯥꯏꯌꯦꯕ꯫ ꯑꯗꯨ ꯈꯛꯇꯪ ꯈꯛ ꯍꯥꯏꯕ꯫ ꯑꯗꯒꯤꯗꯤ ꯃꯣꯏꯁꯦ ꯉꯁꯥꯏꯒꯤ ꯃꯣꯏ ꯄꯦꯔꯥꯅꯣꯔꯃꯦꯜ ꯃꯣꯏ ꯃꯤꯁꯤꯡꯗꯨꯗꯤ ꯉꯁꯥꯏꯒꯤ ꯃꯣꯏꯒꯤ ꯄ꯭ꯔꯨꯐꯇꯣ ꯂꯩꯔꯕꯅꯤꯅ ꯃꯥꯅ ꯍꯥꯏꯁꯦ, "ꯅꯪꯒꯤ ꯌꯨꯝꯁꯦ ꯀꯩꯅꯣ ꯇꯧꯁꯤ ꯈꯣꯠꯁꯤ, ꯅꯪꯁꯦ ꯍꯥꯏꯅ ꯅꯪꯒꯤ something is really going on, your house is haunted, ꯑꯗꯨꯅ ꯅꯪ ꯌꯨꯝꯁꯤꯗ ꯂꯩꯔꯅꯨ ꯕꯤꯜ, ꯅꯪ ꯌꯨꯝꯁꯤꯗꯒꯤ ꯊꯣꯛꯑꯣ, ꯌꯨꯝꯁꯤꯗ ꯂꯩꯔꯅꯨ" ꯍꯥꯏꯕꯁꯦ ꯕꯤꯜꯁꯤꯅ ꯃꯥꯁꯨ ꯑꯩꯈꯣꯏꯒꯤ ꯄ꯭ꯔꯥꯎꯗ ꯑꯣꯏꯕ ꯅꯨꯄꯥꯅꯤꯅ ꯃꯥ ꯍꯥꯏꯁꯦ, "ꯑꯩ ꯂꯩꯅꯤ, ꯑꯩꯒꯤ ꯌꯨꯝꯅꯤ, I fight whatever is there, ꯑꯩ ꯆꯦꯂꯦꯟꯖ ꯇꯧꯔꯒ ꯑꯩ ꯐꯥꯏꯠ ꯇꯧꯒꯅꯤ" ꯁꯤꯅꯤ, ꯈꯪꯕ꯭ꯔꯥ? ꯑꯗꯒꯤꯗꯤ ꯃꯥꯅꯗꯤ ꯍꯥꯏꯔꯦ, "ꯑꯗꯨ ꯅꯣꯏ ꯌꯥꯝꯅꯗꯤ ꯀꯦꯌꯔꯐꯨꯜ ꯑꯣꯏꯌꯨꯀꯣꯅ" ꯍꯥꯏꯔꯒ ꯃꯣꯏ ꯉꯁꯥꯏꯒꯤ ꯃꯣꯏꯒꯤ ꯇꯤꯝꯁꯦ ꯆꯠꯈ꯭ꯔꯦ꯫ ꯆꯠꯈ꯭ꯔꯒ ꯅꯨꯡꯗꯥꯡꯗꯨꯗꯤ ꯀꯩꯝ ꯇꯧꯔꯛꯇ꯭ꯔꯦ꯫ ꯑꯗꯨꯒꯤ ꯅꯦꯛꯁ ꯗꯦ ꯅꯣꯡꯉꯥꯜꯂꯒ ꯃꯥꯁꯦ, ꯕꯤꯜꯁꯦ, ꯃꯌꯨꯝ, ꯃꯥꯁꯦ ꯃꯥꯏ ꯊꯕꯛ ꯆꯠꯂꯨꯔꯦ꯫ ꯊꯕꯛ ꯍꯜꯂꯛꯄꯁꯤꯗ ꯃꯥꯁꯦ ꯃꯌꯨꯝꯗ ꯆꯪꯕꯁꯦ ꯃꯥꯁꯦ ꯀꯩꯅꯣꯝꯃ ꯑꯗꯨꯝ, ꯀꯩꯅꯣꯝꯃ ꯇꯧꯔꯦꯕ꯫ ꯑꯗꯩ ꯃꯥꯅ ꯃꯌꯨꯝꯗ ꯆꯪꯉꯦ꯫ ꯆꯪꯉꯒ ꯃꯥꯁꯦ ꯅꯨꯡꯗꯥꯡꯁꯤꯗ ꯉꯁꯥꯏꯒꯤ ꯃꯣꯏꯒꯤ ꯇ꯭ꯔꯛ ꯑꯃꯨꯛ ꯂꯥꯛꯑꯒ ꯑꯃꯨꯛ ꯊꯣꯝꯕꯁꯦ ꯑꯃꯨꯛ ꯍꯧꯔꯛꯑꯕ ꯃꯥꯒꯤ ꯒꯔꯥꯖ ꯔꯣꯝꯗ꯫ ꯃꯥꯁꯦ ꯑꯃꯨꯛ ꯆꯦꯟꯊꯣꯛꯑꯦ, ꯌꯦꯡꯉꯦ ꯑꯃꯨꯛ, ꯀꯩꯝ ꯇꯧꯗ꯭ꯔꯦ꯫ ꯑꯗꯒꯤ ꯃꯥꯁꯦ ꯃꯌꯨꯝ ꯆꯪꯉꯛꯄꯒ ꯁꯦꯝ ꯑꯃꯨꯛ ꯃꯥꯏ ꯉꯁꯥꯏꯒꯤ ꯗꯥꯏꯅꯤꯡ ꯍꯣꯜꯗꯨꯗ ꯑꯃꯨꯛ ꯕꯣꯝ ꯑꯃ ꯊꯣꯝꯃꯛꯄꯗꯣ, ꯑꯗꯨ ꯇꯧꯕꯗꯒꯤ, ꯑꯗꯨ ꯑꯃꯨꯛ ꯇꯧꯔꯛꯄꯗꯒꯤ ꯃꯥꯁꯦ ꯑꯃꯨꯛ ꯗꯥꯏꯅꯤꯡꯁꯦ ꯆꯦꯟꯖ, ꯗꯥꯏꯅꯤꯡ ꯔꯨꯝꯁꯤꯁꯨ ꯀꯩꯝ ꯇꯧꯗ꯭ꯔꯦ꯫ ꯑꯗꯒꯤ ꯃꯥꯅ ꯂꯦꯞꯄꯤꯉꯩꯁꯤꯗ ꯃꯥꯒꯤ ꯕꯦꯗꯔꯨꯝꯁꯤꯗ ꯍꯦꯛꯇ ꯑꯩꯈꯣꯏꯒꯤ ꯀꯥꯔ ꯑꯆꯧꯕꯅ ꯄꯥꯏꯁꯜꯂꯛꯄꯒꯤ ꯇꯥꯏꯞ, ꯑꯩꯈꯣꯏꯒꯤ ꯃꯈꯣꯟ ꯌꯥꯝ ꯂꯥꯎꯅ, ꯑꯩꯈꯣꯏꯒꯤ ꯅꯥꯀꯣꯡ ꯄꯪꯈꯩ ꯂꯥꯎꯕ ꯃꯈꯣꯟ ꯑꯃ ꯇꯥꯕꯗꯤ ꯃꯥꯁꯦ ꯐꯃꯨꯡ ꯃꯊꯛꯁꯤꯗ, ꯃꯥꯒꯤ ꯕꯦꯗꯔꯨꯝꯁꯤꯗ ꯃꯥꯁꯦ ꯆꯦꯟꯈꯠꯂꯦ, ꯆꯦꯟꯈꯠꯂꯒ ꯃꯥꯁꯦ ꯊꯣꯡꯁꯦ ꯍꯥꯡꯇꯣꯛꯄꯁꯤꯗ ꯃꯥꯒꯤ ꯔꯨꯝꯁꯦ ꯀꯩꯝ ꯇꯧꯔꯝꯗ꯭ꯔꯦꯕ꯫ ꯇꯧꯗ꯭ꯔꯒ ꯉꯁꯥꯏꯒꯤ ꯃꯥꯒꯤ ꯀꯩꯅꯣꯗꯧꯅ ꯂꯦꯞꯈꯤꯗ꯭ꯔꯦꯕ, ꯃꯈꯣꯟ ꯂꯦꯞꯄꯤꯗꯅ, ꯃꯥꯅ ꯉꯁꯥꯏ ꯗꯥꯏꯅꯤꯡꯗ, ꯃꯥꯏ ꯒꯔꯥꯖ ꯑꯗꯨꯃꯥꯏꯅ ꯅꯠꯇꯕꯤꯗ ꯍꯟꯖꯟ ꯍꯟꯖꯟꯅ ꯃꯥꯒꯤ ꯔꯨꯝꯁꯤꯗ ꯃꯈꯣꯟꯁꯦ ꯍꯦꯛꯇ ꯑꯩꯈꯣꯏꯒꯤ ꯈꯣꯟꯁꯦ, ꯑꯩꯈꯣꯏꯒꯤ ꯗꯦꯐꯅꯤꯡ ꯑꯣꯏꯕ ꯍꯥꯏꯇꯥꯔꯦꯅꯦꯀꯣ, ꯅꯥꯀꯣꯡ ꯄꯪꯕ ꯈꯣꯟꯁꯦ, ꯃꯈꯣꯟꯁꯦ ꯂꯥꯛꯄꯗ ꯃꯥꯁꯦ ꯑꯃꯨꯛ ꯇꯥꯕ ꯉꯝꯗ, ꯃꯅꯥꯀꯣꯡꯁꯦ ꯃꯦꯟꯁꯤꯜꯂ ꯃꯥꯁꯦ ꯃꯃꯤꯠ ꯎꯏꯁꯜꯂꯒ ꯈꯥꯡꯉꯦ꯫ ꯐꯅ ꯀꯨꯏꯅ ꯃꯤꯅꯤꯠ 10ꯃꯨꯛ ꯇꯧꯔ ꯃꯇꯨꯡꯗ ꯆꯞ ꯂꯦꯞꯈ꯭ꯔꯦ꯫ ꯑꯗꯒꯤꯗꯤ ꯉꯁꯥꯏꯒꯤ ꯕꯤꯜꯁꯦ, ꯃꯥꯁꯦ ꯃꯥꯒꯤ ꯉꯁꯥꯏ ꯀꯤꯕꯗꯨꯒꯤ ꯐꯔꯒ ꯃꯥꯁꯦ ꯐꯥꯏꯇꯤꯡ ꯃꯣꯠꯇ ꯂꯥꯛꯈ꯭ꯔꯦꯕ ꯃꯥꯁꯦ꯫ ꯍꯥꯏꯗꯤ ꯃꯁꯤꯗ ꯂꯩꯕ ꯄꯣꯠꯁꯤꯅ ꯑꯩꯁꯦ ꯂꯛꯅꯔꯒ ꯑꯩ ꯆꯦꯂꯦꯟꯖ ꯇꯧꯔꯤꯅꯦ, ꯑꯗꯨꯅ ꯑꯩꯁꯨ ꯐꯥꯏꯠ ꯇꯧꯒꯅꯦꯅ ꯃꯥꯁꯦ ꯂꯩꯔꯒ ꯃꯥꯁꯤꯅ, ꯃꯥꯁꯦ ꯃꯩꯁꯦ ꯂꯣꯏ ꯊꯥꯜꯂꯒ ꯃꯥꯅ ꯐꯃꯨꯡꯁꯤꯗ ꯐꯝꯃꯒ ꯃꯥꯏ, "ꯀꯅꯥꯅꯣ ꯂꯩ? ꯊꯣꯛꯂꯛꯑꯣ" ꯁꯤꯅꯦꯕ, ꯈꯪꯕ꯭ꯔꯥ? "ꯑꯩꯉꯣꯟꯗ ꯁꯨꯃꯥꯏꯅ ꯂꯛꯅꯗꯅ ꯈꯣꯠꯇꯅ ꯑꯩ ꯀꯣꯛ ꯉꯥꯎꯍꯟꯗꯣꯏꯁꯦ ꯀꯅꯥꯅꯣ? ꯑꯩ ꯀꯣꯛ ꯆꯥꯍꯟꯗꯣꯏꯁꯦ? ꯊꯣꯛꯂꯛꯑꯣ, ꯀꯅꯥꯅꯣ? ꯑꯩ ꯆꯦꯂꯦꯟꯖ ꯌꯨ" ꯀꯥꯏꯅ ꯃꯥꯁꯦ ꯇꯧꯗꯅ ꯂꯥꯎꯗꯅ, ꯃꯥꯗꯤ ꯀꯣꯏꯂꯥꯎ ꯂꯥꯎꯗꯅ ꯑꯩꯈꯣꯏꯒꯤ ꯃꯥꯒꯤ ꯑꯩꯈꯣꯏꯒꯤ ꯕꯦꯁꯕꯣꯜ ꯕꯦꯠꯀ ꯄꯥꯏꯔꯒ ꯃꯥꯁꯦ ꯂꯩꯔꯦꯕ꯫ ꯀꯩꯅꯣ, ꯃꯥꯁꯦ ꯉꯁꯥꯏꯒꯤ ꯀꯤꯕꯗꯒꯤ ꯃꯥꯁꯦ ꯃꯥꯒꯤ ꯀꯩꯅꯣꯗꯨ, ꯍꯥꯏꯗꯤ ꯃꯥ ꯌꯥꯝ ꯁꯥꯎꯕꯒꯤ ꯀꯩꯅꯣ ꯁ꯭ꯇꯦꯖ ꯌꯧꯈ꯭ꯔꯦꯕ꯫ ꯑꯗꯒꯤ ꯐꯅ ꯀꯨꯏꯅ ꯀꯩꯝ ꯇꯧꯗ꯭ꯔꯦ, ꯇꯨꯃꯤꯟ ꯂꯩꯈ꯭ꯔꯦ꯫ ꯑꯗꯒꯤ ꯇꯨꯃꯤꯟ ꯂꯩꯈꯤꯕꯗꯒꯤ ꯃꯥꯁꯦ ꯉꯁꯥꯏ ꯄꯨꯔꯥ ꯗꯦꯗ ꯁꯥꯏꯂꯦꯟꯁ, ꯉꯁꯥꯏꯒꯤ ꯃꯤꯅꯤꯠ 10ꯃꯨꯛ ꯃꯈꯣꯟꯗꯣ ꯊꯣꯛꯑ ꯃꯇꯨꯡꯗ, ꯑꯗꯩ ꯃꯥꯁꯦ ꯐꯃꯨꯡꯗ ꯀꯥꯈꯠꯂꯒ ꯐꯝꯃ ꯀꯥꯟꯁꯤꯗ ꯃꯥꯁꯦ ꯑꯩꯈꯣꯏꯒꯤ ꯐꯤꯇꯜ ꯄꯣꯖꯤꯁꯟ ꯑꯅ ꯁꯨꯃꯥꯏꯅ ꯀꯣꯟꯁꯤꯜꯂꯒ ꯃꯥꯁꯦ ꯃꯈꯣꯡ ꯇꯧꯔꯒ ꯐꯝꯃꯒ ꯃꯥꯁꯦ ꯂꯩꯔꯀꯥꯟꯁꯤꯗ ꯃꯩ ꯂꯣꯏ ꯊꯥꯜꯂ ꯐꯝꯃꯦꯕ꯫ ꯐꯝꯃ ꯀꯥꯟꯁꯤꯗ ꯃꯥꯁꯦ ꯉꯁꯥꯏꯒꯤ ꯁꯥꯎꯕꯒꯤ ꯈꯤꯇꯪ ꯍꯟꯊꯔꯛꯄꯁꯦ ꯃꯥꯁꯦ ꯃꯁꯥꯁꯦ ꯈꯤꯇꯪ ꯀꯤꯕ ꯑꯃ ꯐꯥꯎꯔꯛꯑꯦ꯫ ꯍꯥꯏꯗꯤ ꯃꯥꯁꯦ ꯄꯦꯔꯥꯅꯣꯏꯗ ꯑꯣꯏꯕꯁꯦ ꯑꯔꯣꯏꯕꯤꯗ ꯑꯣꯏꯔꯕꯅꯦ ꯃꯥꯁꯦ꯫ ꯀꯥꯟꯁꯤꯗ ꯃꯥꯒꯤ ꯐꯃꯨꯡꯒꯤ ꯃꯈꯥꯁꯤꯗꯒꯤ ꯑꯃꯨꯕ ꯑꯃ ꯍꯥꯏꯅ ꯃꯃꯤ ꯑꯃ ꯊꯣꯛꯂꯛꯑꯒ ꯐꯨꯠ 6ꯃꯨꯛ ꯋꯥꯡꯕ ꯑꯃꯨꯕ ꯑꯃ ꯊꯣꯛꯂꯛꯑꯕ꯫ ꯊꯣꯛꯂꯛꯑꯒ ꯃꯌꯥꯒꯁꯦ ꯁꯥꯏꯅꯒ, ꯃꯌꯥꯒꯁꯦ ꯃꯥꯅ ꯑꯦꯛꯁꯄ꯭ꯂꯦꯟ ꯇꯧꯕꯗ ꯃꯌꯥꯒ ꯊꯣꯛꯑꯦ ꯍꯥꯏ꯫ ꯑꯗꯨꯒ ꯑꯩꯈꯣꯏꯒꯤ ꯖꯔꯀꯤ ꯃꯨꯚꯃꯦꯟꯗ ꯁꯨꯃꯥꯏꯅ ꯇꯧꯔꯒ ꯃꯥꯁꯦ ꯂꯥꯛꯄꯅꯤ ꯃꯥꯏ ꯃꯅꯥꯛꯁꯤꯗ꯫ ꯃꯥꯁꯦ ꯃꯥꯁꯦ, ꯃꯥ ꯆꯪꯁꯤꯜꯂꯒ ꯃꯥꯁꯦ ꯃꯥꯒꯤ ꯄꯨꯔꯥ, ꯍꯥꯏꯗꯤ ꯃꯥꯗꯤ ꯉꯁꯥꯏꯒꯤ ꯃꯣꯟꯗꯣ ꯄꯥꯏꯔꯒ ꯈꯥꯡꯉꯒ ꯂꯩꯈ꯭ꯔꯦꯕ꯫ ꯂꯥꯛꯑꯒ ꯍꯥꯏꯅ ꯑꯣꯟꯁꯤꯜꯂꯛꯑꯒ ꯃꯥꯒꯤ ꯃꯃꯥꯏꯁꯤꯗ, ꯃꯥꯒ ꯃꯥꯒ ꯃꯤꯆꯥꯟꯅꯔꯒ ꯃꯉꯣꯟꯗ ꯒ꯭ꯔꯟ ꯇꯧꯔꯒ ꯂꯩꯕꯖꯥꯠꯅꯤ, ꯈꯪꯕ꯭ꯔꯥ, ꯉꯁꯥꯏ ꯁꯨꯝ꯫ ꯑꯗꯒꯤ ꯑꯗꯨꯒꯤ ꯅꯨꯡꯗꯥꯡꯗꯒꯤ ꯃꯥꯁꯦ ꯑꯗꯨꯃꯥꯏꯅ ꯇꯧꯔꯀꯥꯟꯁꯤꯗ ꯃꯥꯁꯦ ꯃꯥꯡꯈ꯭ꯔꯦ꯫ ꯑꯗꯨ ꯂꯣꯏꯔ ꯃꯥꯡꯈ꯭ꯔꯦ ꯃꯥꯁꯦ꯫ ꯃꯥꯡꯈꯤꯕꯗꯒꯤ ꯑꯗꯨꯃꯥꯏꯅ ꯅꯨꯡꯗꯥꯡ ꯃꯥꯁꯦ ꯑꯗꯨꯝ ꯊꯣꯛꯂꯛꯑꯒ, ꯍꯥꯏꯗꯤ ꯃꯥꯅ ꯆꯦꯂꯦꯟꯖ ꯇꯧꯕꯗꯨꯗ ꯆꯪꯉ ꯊꯣꯛꯂꯛꯑꯒ ꯃꯥꯁꯦ ꯑꯩꯈꯣꯏꯒꯤ ꯈꯨꯖꯤꯟ ꯑꯁꯥꯡꯕꯒ ꯇꯧꯔꯒ ꯃꯥꯒꯤ ꯍꯦꯛ ꯆꯪꯉ ꯆꯪꯉ ꯃꯃꯥꯏꯗ ꯇꯧꯕ ꯈꯣꯠꯄꯁꯦ ꯇꯧꯋꯦꯅ ꯃꯥꯁꯦ ꯐꯅ ꯀꯨꯏꯅ ꯇꯧꯔꯦ꯫ ꯇꯧꯔꯀꯥꯟꯁꯤꯗ ꯃꯥꯁꯦ ꯍꯣꯁꯄꯤꯇꯥꯂꯥꯏꯁꯀ ꯇꯧꯔꯛꯑꯦꯕ ꯅꯨꯄꯥꯁꯦ, ꯃꯃꯥꯏ ꯁ꯭ꯀ꯭ꯔꯦꯆ ꯃꯥꯔꯛ ꯂꯩꯕꯒꯤ ꯈꯣꯠꯄꯒꯤ, ꯑꯗꯒꯤꯗꯤ ꯃꯊꯕꯥꯛꯇ ꯈꯣꯠꯂꯝꯕꯒꯤ, ꯃꯃꯥꯏꯗ ꯈꯣꯠꯄꯒꯤ ꯍꯣꯁꯄꯤꯇꯥꯂꯥꯏꯁ ꯑꯗꯨꯝ ꯇꯧꯋꯦ ꯅꯨꯄꯥꯁꯦ, ꯕꯤꯜꯁꯦ꯫ ꯑꯗꯨꯒ ꯃꯣꯏꯁꯦ ꯍꯣꯁꯄꯤꯇꯥꯜꯗꯩꯁꯨ ꯃꯥꯁꯦ ꯋꯦꯜꯐꯤꯌꯔ ꯆꯦꯛꯀꯁꯨ ꯆꯠꯍꯜꯂꯦꯕ꯫ ꯀꯩꯒꯤꯅꯣꯗ ꯃꯥꯁꯦ ꯃꯤꯅꯤ ꯍꯥꯔꯠ ꯑꯦꯇꯦꯛꯁꯨ ꯇꯧꯔꯦꯕ, ꯑꯗꯨꯒꯨꯝꯕ ꯃꯥꯁꯦ ꯁ꯭ꯇ꯭ꯔꯦꯁ ꯃꯌꯥꯝ ꯑꯗꯨ ꯇꯧꯗꯅ꯫ ꯑꯗꯒꯤ ꯃꯥꯁꯨ ꯃꯌꯨꯝꯗ ꯀꯩꯅꯣ ꯇꯧꯗꯦ, ꯃꯌꯨꯝꯁꯦ ꯃꯥꯁꯦ ꯊꯥꯗꯣꯛꯇꯦ, ꯑꯗꯨꯒꯤ ꯃꯔꯝꯁꯨ ꯂꯥꯛꯇꯣꯏꯅꯦꯕ꯫ ꯑꯗꯨꯒ ꯃꯥꯁꯦ ꯑꯗꯨꯃꯥꯏꯅ ꯇꯧꯔꯦ꯫ ꯑꯗꯨꯒ ꯃꯥꯁꯦ ꯀꯣꯟꯅꯗꯤ ꯃꯥꯁꯦ ꯑꯦꯛꯖꯣꯔꯁꯤꯖꯝꯒꯤ ꯃꯇꯥꯡꯗ ꯃꯥꯁꯦ ꯀꯩꯅꯣ, ꯃꯥꯅ ꯏꯟꯇꯔꯅꯦꯠꯇ ꯁꯨꯃꯥꯏꯅ ꯌꯨꯝꯗ ꯍꯥꯏꯅ ꯍꯣꯟ ꯇꯧꯕ ꯈꯣꯠꯄ ꯄꯥꯕꯁꯤꯗ, ꯑꯦꯛꯖꯣꯔꯁꯤꯖꯝꯒꯤ ꯃꯇꯥꯡꯗ ꯃꯥꯅ ꯄꯥꯕꯁꯤꯗ, ꯃꯥꯁꯤꯅ ꯃꯥꯒꯤ ꯕꯦꯛ, ꯃꯥꯒꯤ ꯉꯁꯥꯏ ꯀꯩꯅꯣꯗꯣ ꯅꯤꯡꯁꯤꯡꯉꯛꯇꯣꯏꯅꯦꯕ꯫ ꯃꯥꯅ ꯑꯃ ꯋꯥꯇꯔ ꯏꯟꯁꯇꯣꯂꯦꯁꯟ ꯆꯠꯂꯨꯕꯗꯨꯅ ꯅꯨꯄꯤꯗꯨꯅ ꯄꯨꯡ 5 ꯆꯞ ꯆꯥꯅ ꯂꯥꯛꯑꯣ ꯍꯥꯏꯕꯗꯣ, ꯑꯗ ꯅꯨꯄꯤꯗꯨꯅ ꯉꯁꯥꯏꯒꯤ ꯅꯨꯄꯥ ꯑꯍꯨꯝꯗꯣ ꯑꯦꯛꯖꯣꯔꯁꯤꯁ ꯇꯧꯔꯒ ꯉꯁꯥꯏꯒꯤ ꯗꯤꯃꯟꯁꯦ ꯍꯣꯁ ꯑꯃꯗ, ꯍꯥꯏꯗꯤ ꯆꯞ ꯆꯥꯅ ꯇꯥꯏꯃꯤꯡꯗꯨꯗ ꯂꯥꯛꯑꯒ ꯍꯣꯁ ꯑꯃꯗ ꯆꯠꯍꯟꯈꯤꯕꯒꯤ ꯑꯗꯨꯒꯨꯝꯕ ꯑꯣꯏꯔꯝꯗꯣꯏꯅꯦꯕ꯫ ꯃꯥꯅ ꯀꯩꯅꯣꯗ, ꯃꯥꯅ ꯍꯥꯏꯕꯗ, ꯃꯥꯅ ꯉꯁꯥꯏꯒꯤ ꯌꯨꯝꯗ ꯆꯪꯕꯗ ꯉꯁꯥꯏꯒꯤ ꯅꯨꯄꯤꯗꯨꯅ ꯃꯟꯇ꯭ꯔ ꯃꯊꯣꯡ ꯃꯔꯣꯡ ꯈꯪꯗꯕ ꯃꯌꯥꯝ ꯉꯥꯡꯕꯗꯣ, ꯑꯦꯛꯖꯣꯔꯁꯤꯖꯝꯒꯤ ꯋꯥ ꯃꯌꯥꯝ ꯑꯣꯏꯕ, ꯑꯗꯨꯒꯨꯝꯕ ꯑꯣꯏꯕꯖꯥꯠꯅꯤ꯫ ꯑꯗꯨꯒ ꯃꯥꯅ ꯆꯞ ꯆꯥꯅ ꯄꯨꯡ 5 ꯃꯥꯅ ꯉꯁꯥꯏꯒꯤ ꯅꯨꯄꯥꯁꯤꯡꯗꯨꯗ ꯃꯀꯣꯛꯇ ꯄꯥꯏꯔꯒ ꯃꯥꯅ ꯃꯈꯨꯠ ꯊꯤꯜꯂ ꯇꯧꯕꯁꯤꯗ, ꯉꯁꯥꯏꯒꯤ ꯕꯤꯜꯁꯤꯗ ꯉꯁꯥꯏꯒꯤ ꯗꯤꯃꯟꯁꯦ, ꯁꯤꯁꯦ ꯃꯥꯅ ꯍꯣꯁ ꯇꯧꯍꯟꯈ꯭ꯔꯦꯕ꯫ ꯑꯗꯨꯃꯥꯏꯅ ꯇꯧꯕ ꯑꯣꯏꯔꯝꯒꯅꯤꯅ ꯃꯣꯏꯅ ꯍꯥꯏꯅꯩ꯫ ꯃꯥꯒꯤ ꯃꯁꯥꯃꯛꯅ ꯃꯥꯅ ꯇꯧꯔꯒ ꯑꯦꯛꯖꯣꯔꯁꯤꯖꯝ ꯃꯥꯒꯤ ꯑꯅꯤꯔꯛ ꯇꯧꯋꯦ꯫ ꯑꯅꯤꯔꯛ ꯇꯧꯔꯕꯧꯇ ꯍꯧꯖꯤꯛꯀꯤ ꯃꯣꯏ ꯃꯥꯒꯤ ꯃꯌꯨꯝꯁꯤꯗ ꯇꯧꯔꯤꯕ ꯄꯦꯔꯥꯅꯣꯔꯃꯦꯜ ꯑꯦꯛꯇꯤꯚꯤꯇꯤ, ꯃꯉꯣꯟꯗ ꯇꯝꯅꯕ ꯈꯣꯠꯄꯁꯦ ꯇꯣꯛꯇꯦ꯫ ꯑꯗꯨ ꯃꯥ ꯌꯨꯝꯗꯨꯗ ꯃꯥ ꯑꯗꯨꯝ ꯂꯩꯌꯦ ꯌꯨꯝꯗꯨꯗ꯫ ꯑꯗꯨꯒ ꯑꯅꯝꯕ ꯃꯇꯝ ꯃꯥꯁꯦ ꯗꯣꯛꯇꯔꯗ ꯑꯗꯨꯝ ꯄꯨꯈꯠꯂꯛꯑꯦ ꯍꯥꯏ꯫ ꯑꯗꯨꯒ ꯃꯣꯏꯅ ꯍꯥꯏ, ꯃꯥ ꯆꯍꯤ 18 ꯌꯨꯝꯗꯨꯗ ꯂꯩꯌꯦꯕ, ꯍꯧꯖꯤꯛꯀꯤ ꯌꯨꯝꯁꯤꯗ꯫ ꯑꯗ ꯃꯌꯥꯝꯅ ꯍꯥꯏꯁꯤ, "ꯅꯪꯅ ꯀꯩꯗꯧꯕꯒꯤ ꯆꯍꯤ 18ꯕꯨ ꯅꯪꯅ ꯑꯗꯨꯗ ꯌꯨꯝꯗꯨꯗ ꯂꯩꯔꯤꯅꯣ? ꯅꯪꯉꯣꯟꯗ ꯑꯗꯨꯛ ꯌꯥꯝꯅ ꯀꯩꯅꯣ ꯇꯝꯅꯗꯅ ꯈꯣꯠꯇꯅ ꯇꯧꯕꯁꯦ?" ꯍꯥꯏꯕ ꯃꯇꯝꯗ ꯃꯥꯅ ꯍꯥꯏꯁꯦ, "ꯑꯩꯅ ꯌꯨꯝꯁꯦ ꯌꯣꯜꯂꯒ ꯑꯩ ꯆꯠꯈ꯭ꯔꯒ ꯃꯤ ꯑꯃꯃꯨꯛ ꯂꯥꯛꯑꯒ ꯑꯩꯉꯣꯟꯗ ꯁꯦꯝ ꯑꯣꯔꯗꯦꯜ ꯊꯣꯛꯏꯕ ꯄꯣꯠꯇꯣ ꯑꯗꯨꯗꯣ ꯃꯉꯣꯟꯗꯨꯗ, ꯃꯤꯗꯨꯗ ꯊꯣꯛꯑꯒꯗꯤ, ꯐꯦꯃꯤꯂꯤ ꯊꯣꯛꯑꯒꯗꯤ ꯑꯩ ꯌꯥꯝꯅ ꯐꯠꯇꯕ, ꯑꯩꯈꯣꯏꯒꯤ ꯑꯩꯅ ꯁꯤꯟ ꯑꯃ, ꯄꯥꯞ ꯑꯃ ꯇꯧꯕꯒ ꯆꯞ ꯃꯥꯟꯅꯔꯅꯤ꯫ ꯑꯗꯨꯅ ꯑꯩꯅ, ꯂꯥꯏꯛ, ꯑꯩꯅ ꯑꯗꯨꯗꯨꯒꯤ ꯆꯠꯇꯕꯅꯤ꯫ ꯑꯦꯟ ꯑꯩꯅ ꯗꯤꯁꯥꯏꯠ ꯇꯧꯔꯦ, ꯑꯩꯒꯤꯗꯤ ꯐꯦꯃꯤꯂꯤ ꯀꯅꯥꯃꯨꯛ ꯀꯩꯝꯕ ꯂꯩꯕ ꯅꯠꯇꯕꯅꯤꯅ ꯑꯩ ꯑꯁꯤꯁꯤꯒ ꯑꯗꯨꯝ, ꯍꯥꯏꯗꯤ ꯍꯦꯟꯗꯜ ꯇꯧꯔꯒ, ꯆꯦꯂꯦꯟꯖ ꯇꯧꯔꯒ ꯂꯩꯒꯦꯅ ꯑꯗꯨꯃꯥꯏꯅ ꯍꯥꯏ ꯋꯥꯔꯤꯁꯦ꯫ ꯑꯗꯣ ꯑꯩ ꯑꯣꯏꯔꯗꯤ ꯁꯨꯡꯂꯩ ꯂꯩꯔꯔꯣꯏ, ꯈꯔ ꯌꯨꯝꯗꯣ ꯊꯨꯒꯥꯏꯒꯦꯔꯥ, ꯃꯩ ꯊꯥꯗꯣꯛꯀꯦꯔꯥ ꯑꯗꯨꯝ ꯇꯧꯔꯝꯃꯅꯤ꯫ ꯑꯗꯣ ꯅꯣꯏ ꯃꯌꯥꯝ ꯁꯤ ꯋꯥꯔꯤꯁꯦ ꯀꯃꯥꯏꯅ ꯇꯧꯒꯦ? ꯅꯨꯡꯉꯥꯏꯕ꯭ꯔꯥ? ꯅꯣꯏ ꯑꯣꯏꯔꯒꯗꯤ ꯌꯨꯝꯅꯦꯅ, ꯍꯥꯏꯗꯤ ꯍꯣꯏ, ꯃꯥ ꯌꯨꯝꯗꯣ ꯊꯥꯗꯣꯛꯑꯒꯗꯤ ꯂꯩꯐꯝꯕꯨꯗꯤ ꯂꯩꯔꯣꯏꯗꯣꯏꯅꯤ꯫ ꯑꯗꯣ ꯅꯣꯏꯁꯨ ꯌꯨꯝ ꯑꯣꯏꯔꯒꯗꯤ ꯑꯗꯨꯃꯥꯏꯅ ꯁꯨꯝ ꯅꯣꯏ ꯌꯨꯝꯅꯦꯅ ꯂꯩꯕ ꯉꯝꯒꯗ꯭ꯔꯥ ꯃꯌꯥꯝꯁꯤꯡ? ꯑꯗꯨꯅꯤ, ꯑꯩꯗꯤ ꯁꯨꯡꯉꯝ ꯉꯝꯗꯧ ꯃꯥꯟꯗꯦ꯫ ꯑꯗꯣ ꯉꯁꯤꯒꯤ ꯋꯥꯔꯤꯁꯤꯗꯗꯤ ꯂꯣꯏꯁꯤꯜꯂꯒꯦ꯫ ꯃꯊꯪꯒꯤꯗ ꯑꯃꯨꯛ ꯋꯥꯔꯤ ꯑꯅꯧꯕ ꯑꯃꯨꯛ ꯊꯦꯡꯅꯔꯁꯤꯀꯣ ꯃꯌꯥꯝ꯫ ꯕꯥꯏ꯫